ꯃꯦ 16, 2004ꯗ ꯂꯤꯡꯈꯠꯆꯔꯛꯄꯅꯤ꯫ ꯃꯁꯤ ꯃꯄꯨꯡ ꯑꯣꯏꯅ ꯉꯁꯥꯏ ꯑꯩꯈꯣꯏꯒꯤ ꯂꯦꯅꯤꯟꯅꯁꯨ ꯑꯗꯨꯝ ꯑꯌꯥꯝꯕ ꯁꯩꯔꯦꯡꯒꯤ ꯅꯨꯃꯤꯠꯀꯤ ꯃꯇꯥꯡꯗ ꯊꯝꯕꯤꯕ ꯃꯇꯝꯗ ꯑꯗꯨꯝ ꯃꯁꯤꯒꯤ ꯂꯤꯡꯈꯠꯂꯛꯄ, ꯑꯗꯨꯒ ꯆꯦꯐꯣꯡꯁꯤꯡ ꯄꯨꯊꯣꯛꯄꯒꯤ ꯇꯉꯥꯏꯐꯗꯕ ꯂꯥꯛꯄꯗꯒꯤ ꯆꯦꯐꯣꯡꯁꯤꯡ ꯄꯨꯊꯣꯛꯅꯕ ꯍꯣꯠꯅꯔꯛꯄꯒꯤ ꯑꯋꯥꯕ ꯃꯌꯥꯝꯁꯤꯡ ꯑꯗꯨ ꯃꯔꯤꯛ ꯆꯨꯝꯅ ꯊꯝꯕꯤꯈ꯭ꯔꯦ꯫ ꯑꯗꯨꯒ ꯁꯩꯔꯦꯡꯒꯤ ꯅꯨꯃꯤꯠ ꯀꯔꯤ ꯃꯔꯝꯗꯒꯤ ꯀꯃꯥꯏꯅ ꯇꯧꯗꯅ ꯍꯧꯔꯛꯈꯤꯕꯅꯣ ꯍꯥꯏꯕꯒꯤ ꯃꯇꯥꯡꯗꯁꯨ ꯖꯦꯅꯔꯦꯜ ꯁꯦꯀ꯭ꯔꯦꯇꯔꯤꯅ ꯐꯖꯅ ꯃꯤꯡꯒꯤ ꯋꯥꯔꯣꯜ ꯄꯤꯕꯗ ꯄꯤꯕꯤꯔꯝꯃꯦ꯫ ꯃꯁꯤꯗ ꯑꯩ ꯆꯪꯁꯤꯟꯖꯔꯔꯣꯏ꯫ ꯑꯗꯨꯒ ꯇꯁꯦꯡꯅ 2004ꯗ ꯂꯤꯡꯈꯠꯈꯤꯕ ꯑꯁꯤ 2029ꯗꯗꯤ ꯁꯤꯜꯚꯔ ꯖꯨꯕꯤꯂꯤ ꯆꯥꯎꯅ ꯇꯧꯅꯅꯕꯒꯤꯗꯃꯛꯇ ꯃꯌꯥꯝ ꯆꯪꯗꯅ ꯁꯦꯝ ꯁꯥꯃꯤꯟꯅꯁꯤ ꯍꯥꯏꯕ ꯋꯥꯐꯝꯗꯨꯁꯨ ꯑꯩ ꯊꯝꯖꯒꯦ꯫ ꯑꯗꯨꯒ ꯉꯁꯤꯒꯤ ꯍꯥꯟꯅꯗꯤ ꯑꯩꯈꯣꯏ ꯐꯤꯛꯁꯟ ꯏꯁꯨ ꯑꯃꯗꯤ ꯄꯣꯏꯇ꯭ꯔꯤ ꯏꯁꯨꯁꯤ ꯑꯅꯤ ꯊꯣꯛꯅ ꯊꯝꯖꯔꯝꯃꯤ, ꯇꯣꯉꯥꯟ ꯇꯣꯉꯥꯟꯅ꯫ ꯍꯧꯖꯤꯛꯁꯨ ꯊꯝꯖꯔꯤ, ꯑꯗꯨꯕꯨ ꯑꯩꯈꯣꯏꯅ ꯐꯤꯛꯁꯟ ꯏꯁꯨꯁꯤꯃꯗꯤ ꯑꯦꯀꯥꯗꯃꯤꯛ ꯖꯔꯅꯦꯜ ꯑꯣꯏꯅ ꯑꯩꯈꯣꯏꯒꯤ ꯋꯥꯔꯤ ꯃꯆꯥꯅꯆꯤꯡꯕ, ꯑꯗꯨꯒ ꯁꯤꯒꯨꯝꯕ ꯑꯃꯠꯇ ꯌꯥꯎꯍꯟꯗꯅ ꯑꯩꯈꯣꯏꯒꯤ ꯑꯦꯀꯥꯗꯃꯤꯛꯀꯤ ꯑꯣꯏꯕ ꯖꯔꯅꯦꯜꯒꯤ ꯃꯑꯣꯡꯗ ꯁꯤꯃ ꯑꯣꯟꯊꯣꯛꯆꯔꯀꯥꯟꯗ, ꯑꯗꯨꯒ ꯄꯣꯏꯇ꯭ꯔꯤ ꯏꯁꯨꯁꯤꯃꯗꯤ ꯄꯣꯏꯇ꯭ꯔꯤꯒ ꯃꯔꯤ ꯂꯩꯅꯅ, ꯑꯗꯨꯒ ꯆꯍꯤ ꯑꯃꯒꯤ ꯃꯅꯨꯡꯗ ꯑꯃꯨꯛꯅ ꯑꯦꯀꯥꯗꯃꯤꯛ ꯏꯁꯨ ꯑꯣꯏꯕ, ꯑꯃꯅ ꯁꯨꯃꯥꯏꯅ ꯁꯩꯔꯦꯡ ꯉꯥꯛꯇꯒꯤ ꯏꯁꯨ ꯑꯣꯏꯕ ꯍꯥꯏꯗꯅ ꯁꯨꯃꯥꯏꯅ ꯌꯥꯅꯔꯕ ꯃꯇꯨꯡꯗ ꯆꯍꯤ 2ꯁꯤꯗꯒꯤ ꯑꯩꯈꯣꯏꯁꯤ ꯈꯔ ꯑꯣꯟꯕ ꯍꯧꯔꯛꯏ꯫ ꯃꯔꯝꯗꯤ ꯃꯄꯨꯡ ꯑꯣꯏꯅ ꯍꯧꯖꯤꯛꯁꯤ ꯌꯥꯝ ꯀꯟꯅ ꯍꯥꯟꯅꯗꯒꯤ ꯔꯤꯁꯔꯁ ꯁ꯭ꯀꯣꯂꯔꯁꯨ ꯃꯁꯤꯡ ꯌꯥꯝꯈꯠꯂꯛꯑꯦ꯫ ꯃꯅꯤꯄꯨꯔ ꯌꯨꯅꯤꯚꯔꯁꯤꯇꯤꯗ ꯅꯠꯇꯅ ꯇꯣꯉꯥꯟ ꯇꯣꯉꯥꯟꯕ ꯑꯁꯥꯝ ꯌꯨꯅꯤꯚꯔꯁꯤꯇꯤꯗ, DM ꯌꯨꯅꯤꯚꯔꯁꯤꯇꯤꯗ, ꯃꯅꯤꯄꯨꯔꯒꯤ ꯀꯜꯆꯔꯦꯜ ꯌꯨꯅꯤꯚꯔꯁꯤꯇꯤ ꯑꯃꯁꯨ ꯍꯥꯡꯉꯕꯅꯤꯅ ꯃꯁꯤꯗ ꯇꯣꯉꯥꯟ ꯇꯣꯉꯥꯟꯕ ꯂꯝꯗ ꯔꯤꯁꯥꯔꯁ ꯆꯪꯁꯤꯜꯂꯛꯏꯕ ꯃꯍꯩꯔꯣꯏ ꯃꯌꯥꯝꯁꯤꯡꯁꯤ ꯇꯁꯦꯡꯅ UGC ꯀꯦꯌꯔ ꯂꯤꯁ ꯖꯔꯅꯦꯜ ꯍꯥꯏꯕ ꯑꯃ ꯊꯣꯛꯂꯛꯄꯗꯒꯤ ꯃꯁꯤꯗ ꯍꯥꯞꯇ꯭ꯔꯒꯗꯤ ꯀꯔꯤꯒꯨꯝꯕ ꯑꯥꯔꯇꯤꯀꯜ ꯑꯅꯤ ꯐꯣꯡꯍꯧꯗ ꯇꯥꯔꯒꯗꯤ, ꯍꯥꯟꯅ ꯑꯍꯨꯝ ꯂꯩꯔꯝꯃꯤ, ꯑꯅꯤ, ꯍꯧꯖꯤꯛꯅ ꯑꯃꯗꯁꯨ ꯑꯃꯨꯛ ꯀꯩꯅꯣ ꯇꯧꯔꯛꯏ꯫ ꯑꯍꯣꯡꯕꯕꯨꯗꯤ ꯌꯥꯝ ꯂꯥꯛꯑꯦ, ꯑꯗꯨ ꯑꯣꯏ ꯇꯥꯔꯒꯁꯨ ꯃꯁꯤꯗꯩꯗ ꯍꯥꯞꯍꯧꯗ ꯇꯥꯔꯒꯗꯤ ꯃꯥꯏ PhDꯁꯤ ꯁꯕꯃꯤꯠ ꯇꯧꯕ ꯌꯥꯗꯕ ꯊꯦꯁꯤꯁꯁꯦ꯫ ꯑꯗꯨꯒ ꯃꯁꯤ ꯇꯁꯦꯡꯅ ꯍꯥꯏꯔꯀꯥꯟꯗ ꯃꯅꯤꯄꯨꯔꯤꯒꯤꯗꯤ ꯇꯣꯉꯥꯟꯕ ꯑꯃꯃꯨꯛ ꯂꯩꯔꯒꯁꯨ ꯑꯇꯣꯞꯄ ꯖꯔꯅꯦꯜ ꯃꯌꯥꯝ ꯑꯃꯒꯤꯗꯤ, ꯁꯣꯁꯤꯌꯦꯜ ꯁꯥꯏꯟꯁꯀꯤ ꯖꯔꯅꯦꯜ ꯃꯌꯥꯝ ꯑꯃ, ꯁꯥꯏꯟꯁꯀꯤ ꯖꯔꯅꯦꯜ ꯃꯁꯤꯡ ꯌꯥꯝ ꯂꯤꯛꯄ ꯂꯩ꯫ ꯃꯥꯁ ꯀꯝꯃ꯭ꯌꯨꯅꯤꯀꯦꯁꯟ ꯖꯔꯅꯦꯜꯁꯤ ꯂꯩꯇꯅ ꯑꯃꯈꯛꯇꯪ UGC ꯀꯦꯔꯥ ꯂꯤꯁꯇ ꯌꯥꯎꯏ꯫ ꯃꯁꯤꯗ ꯑꯍꯥꯟꯕ ꯋꯥꯟ ꯑꯣꯐ the department, ꯏꯟꯗꯤꯌꯥꯒꯤ ꯃꯅꯨꯡꯗ ꯍꯥꯡꯉꯤ ꯃꯌꯥꯝꯁꯤ ꯀ꯭ꯌꯨꯗ ꯄꯔꯦꯡ ꯂꯦꯡꯗꯅ ꯂꯩꯅꯗꯅ, ꯑꯦꯁꯣꯁꯤꯌꯦꯠ ꯀꯥꯕ ꯉꯝꯗꯕ, ꯄ꯭ꯔꯣꯐꯦꯁꯔ ꯀꯥꯕ ꯉꯝꯗꯕ ꯑꯣꯖꯥꯁꯤꯡꯒꯤ ꯃꯔꯛꯇꯁꯨ, ꯑꯗꯨꯒ ꯁꯥꯇ꯭ꯔꯒꯤ ꯃꯔꯛꯇꯁꯨ PhD submit ꯇꯧꯕ ꯌꯥꯗꯗꯅ ꯂꯩꯕ, ꯁꯨꯝꯕ ꯃꯌꯥꯝꯁꯤ ꯈꯔ ꯌꯥꯝ ꯇꯣꯏꯅ ꯏꯟꯗꯤꯌꯥꯒꯤ ꯑꯣꯏꯅ ꯆꯌꯦꯠꯅꯕꯁꯤ ꯃꯌꯥꯝ ꯑꯃ ꯊꯣꯛꯂꯛꯏ꯫ ꯇꯦꯛꯅꯤꯀꯦꯜꯒꯤ ꯑꯣꯏꯕ ꯊꯧꯔꯥꯡꯁꯤꯡ ꯂꯣꯏꯅ ꯂꯣꯏꯁꯤꯟꯖꯔꯦ꯫ ꯑꯗꯨꯅ ꯉꯁꯤ ꯃꯌꯥꯝ ꯄꯨꯜꯂꯤꯉꯩ ꯑꯁꯤꯗ ꯉꯁꯤꯒꯤ ꯊꯧꯔꯝꯒꯤ ꯑꯊꯣꯏꯕ ꯃꯤꯊꯨꯡꯂꯦꯟꯅ ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕꯀꯤ ꯋꯦꯕꯁꯥꯏꯠ ꯑꯁꯤ ꯃꯤꯌꯥꯝ ꯃꯃꯥꯡꯗ ꯍꯥꯡꯗꯣꯛꯄꯤꯅꯕ ꯍꯥꯏꯖꯔꯤ꯫ ꯑꯗꯨꯒ ꯋꯦꯕꯁꯥꯏꯠ ꯑꯁꯤ ꯍꯥꯡꯗꯣꯛꯄꯗ ꯌꯥꯝꯅ ꯑꯆꯧꯕ ꯊꯧꯗꯥꯡ ꯂꯧꯔꯤꯕ ꯏꯅꯥꯎ ꯄꯔꯁꯨꯔꯥꯝ ꯊꯤꯉꯥꯝ꯫ ꯐꯤꯛꯁꯟ ꯑꯦꯟ ꯄꯣꯏꯇ꯭ꯔꯤ ꯀ꯭ꯂꯕꯅ ꯉꯁꯤ ꯌꯥꯝꯅ ꯃꯃꯜ ꯂꯩꯅ ꯑꯗꯨꯒ ꯌꯥꯝꯅ ꯆꯦꯛꯁꯤꯟꯅ ꯍꯥꯡꯗꯣꯛꯄꯤꯕ ꯋꯦꯕꯁꯥꯏꯠ ꯍꯥꯡꯗꯣꯛꯄꯒꯤ ꯗꯦꯃꯣꯁꯦ ꯑꯩ ꯂꯦꯡꯕꯤꯔꯛꯂꯤꯕ ꯃꯌꯥꯝꯒꯤ ꯃꯥꯡꯗ, ꯏꯀꯥꯏ ꯈꯨꯝꯅꯖꯔꯤꯕ ꯃꯌꯥꯝꯒꯤ ꯃꯥꯡꯗ ꯑꯩꯅ ꯍꯥꯡꯗꯣꯛꯑꯦ ꯍꯥꯏꯗꯨꯅ ꯑꯩ www.fictionandpoetry.com ꯃꯄꯥꯎꯅ ꯄꯨꯝꯅꯃꯛꯄꯨ ꯇꯔꯥꯝꯅ ꯑꯣꯛꯆꯔꯤ꯫ ꯑꯩꯈꯣꯏ ꯇꯦꯛꯅꯤꯀꯦꯜꯒꯤ ꯑꯣꯏꯕ ꯈꯨꯗꯣꯡꯆꯥꯗꯕ ꯈꯔ ꯂꯩꯕꯅ ꯃꯔꯝ ꯑꯣꯏꯔꯀꯥꯟꯗ, ꯄ꯭ꯔꯣꯖꯦꯛꯇꯔꯒꯨꯝꯕ ꯑꯃ ꯇꯧꯔꯒ ꯃꯌꯥꯝꯒ ꯄꯨꯟꯅ ꯌꯦꯡꯃꯤꯟꯅꯕꯒꯤ ꯈꯨꯗꯣꯡꯆꯥꯕꯗꯨ ꯂꯧꯖꯕ ꯉꯝꯗ꯭ꯔꯦ꯫ ꯇꯧꯕꯇꯕꯨ ꯑꯩꯈꯣꯏꯒꯤ ꯋꯦꯕꯁꯥꯏꯠꯁꯦ ꯑꯩꯈꯣꯏꯒꯤ ꯀꯝꯄ꯭ꯌꯨꯇꯔꯗ ꯂꯩꯒꯗꯕ ꯚꯔꯖꯟ ꯑꯗꯒꯤ ꯐꯣꯟꯗꯒꯤꯁꯨ ꯌꯦꯡꯕ ꯌꯥꯕ ꯚꯔꯖꯟ ꯑꯅꯤꯃꯛꯇ ꯁꯦꯝꯖꯕꯅꯤ꯫ ꯑꯗꯨꯅ ꯍꯧꯖꯤꯛ ꯃꯌꯥꯝꯅꯁꯨ ꯏꯁꯥ ꯏꯁꯥꯒꯤ ꯁ꯭ꯃꯥꯔꯠ ꯐꯣꯟꯁꯤꯡ ꯄꯥꯏꯕꯤꯔꯒꯗꯤ ꯒꯨꯒꯜꯗ ꯆꯪꯕꯤꯔꯒ www.fictionandpoetry.com ꯍꯥꯏꯅ ꯅꯝꯕꯤꯔꯒ ꯑꯩꯈꯣꯏꯒꯤ ꯋꯦꯕꯁꯥꯏꯠ ꯑꯁꯤ ꯎꯕ ꯐꯪꯕꯤꯒꯅꯤ꯫ ꯑꯩꯈꯣꯏꯒꯤ ꯋꯦꯕꯁꯥꯏꯠꯁꯦ ꯍꯧꯖꯤꯛꯁꯦ ꯑꯩꯈꯣꯏ ꯐꯨꯜꯂꯤ ꯐꯪꯁꯅꯦꯜ ꯑꯣꯏꯔꯕ ꯋꯦꯕꯁꯥꯏꯠ ꯑꯃ ꯑꯣꯏꯔꯦ꯫ ꯇꯧꯕꯇꯕꯨ ꯃꯁꯤꯗ ꯍꯥꯞꯄꯤꯕ ꯀꯟꯇꯦꯟꯅꯆꯤꯡꯕꯁꯤꯡ ꯑꯁꯤꯗꯤ ꯂꯣꯏꯕ ꯅꯥꯏꯔꯣꯏꯗꯕ ꯀꯟꯇꯦꯟ ꯑꯃ ꯑꯣꯏꯕꯅ ꯃꯔꯝ ꯑꯣꯏꯔꯒ ꯍꯧꯖꯤꯛ ꯍꯧꯖꯤꯛ ꯐꯥꯎꯕꯗ ꯑꯩꯈꯣꯏꯅ ꯍꯥꯞꯀꯠꯆꯕ ꯉꯝꯕ ꯈꯔ ꯃꯈꯩ ꯍꯥꯞꯆꯔꯤ꯫ ꯑꯁꯤ ꯃꯇꯝ ꯃꯇꯝꯒꯤ ꯃꯇꯨꯡ ꯏꯟꯅ ꯍꯥꯞꯄꯛꯀꯅꯤ꯫ ꯐꯤꯛꯁꯟ ꯑꯦꯟ ꯄꯣꯏꯇ꯭ꯔꯤ ꯀ꯭ꯂꯕꯀꯤ ꯋꯦꯕꯁꯥꯏꯠ ꯑꯁꯤꯗ ꯑꯩꯈꯣꯏꯅ ꯇꯦꯕ ꯈꯔ ꯊꯝꯖꯔꯤ꯫ ꯍꯣꯝ ꯍꯥꯏꯕ ꯑꯃ, ꯍꯣꯝ ꯑꯁꯤꯅ ꯑꯩꯈꯣꯏꯒꯤ ꯍꯣꯝꯒꯤ ꯄꯦꯖꯅꯤ꯫ ꯑꯗꯒꯤ ꯃꯄꯥꯎ ꯍꯥꯏꯕ ꯑꯃ ꯊꯝꯖꯔꯤ, ꯑꯗꯒꯤ ꯑꯦꯛꯇꯤꯚꯤꯇꯤꯁ ꯍꯥꯏꯕ ꯑꯃ ꯊꯝꯖꯔꯤ, ꯑꯗꯒꯤ ꯑꯦꯋꯥꯔꯗꯁ ꯍꯥꯏꯕ ꯑꯃ ꯊꯝꯖꯔꯤ, ꯑꯗꯨꯒ ꯍꯨꯁ ꯑꯦꯟ ꯍꯨ ꯍꯥꯏꯕ ꯑꯃ ꯊꯝꯖꯔꯤ, ꯑꯗꯒꯤ ꯑꯕꯥꯎꯠ ꯍꯥꯏꯕ ꯑꯃꯒ ꯊꯝꯖꯔꯤ꯫ ꯍꯥꯏꯔꯤꯕꯁꯤꯡꯁꯤꯒꯤ ꯃꯇꯥꯡꯗ ꯑꯩ ꯇꯦꯟꯇꯛꯅ ꯈꯤꯇꯪ ꯊꯝꯖꯒꯦ꯫ ꯑꯩꯈꯣꯏꯒꯤ ꯍꯣꯝ ꯄꯦꯖꯁꯤ ꯂꯩꯔꯕ ꯃꯇꯨꯡꯗ ꯑꯩꯈꯣꯏꯒꯤ ꯃꯄꯥꯎ ꯍꯥꯏꯅ ꯂꯩꯔꯤꯕ ꯄꯦꯖ ꯑꯁꯤꯗ ꯆꯪꯕꯤꯔꯀꯥꯟꯁꯤꯗ ꯑꯩꯈꯣꯏ ꯃꯄꯥꯎꯒꯤ ꯂꯦꯇꯦꯁ ꯏꯁꯨꯁꯦ ꯑꯩꯈꯣꯏ ꯊꯣꯛꯍꯜꯂꯒ ꯊꯝꯖꯕꯅꯤ꯫ ꯑꯗꯨꯒ ꯑꯩꯈꯣꯏꯅ ꯃꯄꯥꯎꯒꯤ ꯀꯩꯅꯣꯁꯤꯡ, ꯏꯁꯨꯁꯤꯡꯁꯦ ꯌꯦꯡꯒꯦ ꯍꯥꯏꯔꯀꯥꯟꯗ ꯑꯩꯈꯣꯏꯒꯤ ꯑꯦꯛꯁꯄ꯭ꯂꯣꯔ ꯏꯁꯨꯁ ꯍꯥꯏꯕꯁꯤꯗ ꯅꯝꯃꯀꯥꯟꯗ ꯑꯩꯈꯣꯏꯒꯤ ꯃꯄꯥꯎꯒꯤ ꯃꯃꯥꯡꯗ ꯐꯣꯡꯈ꯭ꯔꯕ ꯀꯩꯅꯣ ꯏꯁꯨꯁꯤꯡꯁꯦ ꯁꯤꯒꯤ ꯂꯤꯁ ꯑꯃꯈꯛ ꯊꯝꯖꯩ꯫ ꯑꯗꯣ ꯍꯧꯖꯤꯛ ꯐꯥꯎꯕꯒꯤ ꯑꯣꯏꯅꯗꯤ ꯑꯩꯈꯣꯏꯒꯤ ꯂꯦꯇꯦꯁ ꯐꯣꯡꯕꯅꯆꯤꯡꯕꯁꯦ ꯂꯣꯏꯅ ꯊꯥꯒꯠꯄ ꯉꯝꯗꯕ, ꯅꯨꯡꯉꯥꯏꯇꯕ ꯂꯩꯕꯅ ꯃꯔꯝ ꯑꯣꯏꯔꯒ ꯊꯥꯒꯠꯆꯗ꯭ꯔꯤ꯫ ꯑꯗꯨꯕꯨ ꯗꯦꯃꯣꯒꯤꯗꯃꯛ ꯑꯩꯈꯣꯏꯒꯤ ꯂꯦꯇꯦꯁ ꯏꯁꯨ ꯑꯁꯤꯒꯤ ꯏꯗꯤꯇꯣꯔꯤꯌꯦꯜ ꯑꯁꯤ ꯊꯥꯒꯠꯂꯒ ꯊꯝꯖꯔꯤ꯫ ꯑꯗꯨꯒ ꯌꯥꯝꯅ ꯏꯟꯇꯔꯦꯁꯇꯤꯡ ꯑꯣꯏꯕ ꯑꯗꯨꯒ ꯌꯥꯝꯅ ꯃꯔꯨ ꯑꯣꯏꯕ ꯑꯃꯈꯛꯅ ꯑꯩꯈꯣꯏꯅ ꯁꯤꯖꯤꯟꯅꯔꯤꯕ ꯐꯣꯟꯠꯁ ꯑꯁꯤ ꯌꯨꯅꯤꯀꯣꯗ ꯑꯣꯏꯕꯅ ꯃꯔꯝ ꯑꯣꯏꯔꯀꯥꯟꯗ ꯑꯩꯈꯣꯏꯒꯤ ꯕꯣꯊ ꯕꯦꯡꯒꯥꯂꯤ ꯑꯃꯗꯤ ꯃꯩꯇꯩ ꯃꯌꯦꯛ ꯑꯅꯤꯃꯛꯇ ꯑꯩꯈꯣꯏ ꯑꯥꯔꯇꯤꯀꯜꯁꯤꯡ ꯑꯁꯦ ꯑꯩꯈꯣꯏꯅ ꯑꯞꯂꯣꯗ ꯇꯧꯕ ꯉꯝꯖꯩ꯫ ꯍꯥꯏꯔꯤꯕ ꯑꯥꯔꯇꯤꯀꯜꯁꯤꯡ ꯑꯁꯦ ꯃꯌꯥꯝꯅ ꯄꯥꯕꯤꯕ ꯑꯃꯗꯤ ꯑꯩꯈꯣꯏ ꯃꯁꯤ ꯀꯣꯄꯤ ꯄꯦꯁ ꯇꯧꯔꯒ ꯏꯁꯥ ꯏꯁꯥꯅ ꯁꯤꯖꯤꯟꯅꯅꯤꯡꯕ ꯃꯑꯣꯡꯗ ꯑꯗꯨꯝ ꯁꯤꯖꯤꯟꯅꯕ ꯌꯥꯕ ꯄꯣꯠ ꯑꯃꯈꯛ ꯑꯣꯏ꯫ ꯃꯁꯤꯅ ꯀꯔꯤꯗ ꯃꯔꯨ ꯑꯣꯏꯔꯛꯀꯦ ꯍꯥꯏꯕ ꯃꯇꯝꯁꯤꯗ ꯑꯩꯈꯣꯏꯒꯤ ꯉꯁꯤꯗꯤ AIꯒꯤ ꯑꯃꯗꯤ ITꯒꯤ ꯃꯇꯝꯁꯤꯗ ꯒꯨꯒꯜꯗ ꯐꯪꯒꯗꯧꯔꯤꯕ ꯄꯣꯠꯁꯤꯡꯁꯦ ꯑꯩꯈꯣꯏ ꯚꯣꯂꯟꯇꯔꯤ ꯑꯣꯏꯅ ꯁꯄ꯭ꯂꯥꯏ ꯇꯧꯅꯕ ꯉꯥꯛꯇ ꯑꯣꯏꯅ ꯇꯧꯋꯦ꯫ ꯑꯗꯣ ꯑꯩꯈꯣꯏꯒꯤ ꯏꯪꯂꯤꯁ ꯂꯣꯟꯒꯤꯗꯤ ꯑꯃꯗꯤ ꯑꯇꯩ ꯂꯣꯟ ꯃꯌꯥꯝ ꯑꯃꯒꯤꯗꯤ ꯑꯁꯨꯛꯀꯤ ꯃꯇꯤꯛ ꯃꯔꯥꯡ ꯀꯥꯏꯅ ꯂꯩꯔꯀꯥꯟꯁꯤꯗ ꯑꯩꯈꯣꯏ ꯃꯅꯤꯄꯨꯔꯒꯤ ꯑꯗꯒꯤ ꯃꯩꯇꯩꯂꯣꯟꯒꯤ ꯑꯣꯏꯅꯗꯤ ꯂꯩꯇꯕꯁꯤꯡꯁꯦ ꯈꯔ ꯃꯈꯩꯗꯤ ꯁꯤꯅ ꯃꯇꯦꯡ ꯄꯥꯡꯕ ꯉꯝꯒꯅꯤꯅ ꯈꯜꯂꯦ꯫ ꯍꯥꯏꯕꯗꯤ ꯑꯩꯈꯣꯏ ꯒꯨꯒꯜꯗ ꯁꯄ꯭ꯂꯥꯏ ꯇꯧꯒꯗꯧꯔꯤꯕ ꯏꯟꯐꯣꯔꯃꯦꯁꯟꯁꯤꯡ ꯑꯁꯦ ꯑꯩꯈꯣꯏ ꯚꯣꯂꯟꯇꯔꯤ ꯑꯣꯏꯅ ꯂꯣꯏꯅ ꯁꯄ꯭ꯂꯥꯏ ꯇꯧꯅꯔꯀꯥꯟꯁꯤꯗ ꯕꯦꯡꯒꯂꯤꯒꯤ ꯑꯣꯏꯅ ꯌꯥꯝꯅ ꯋꯥꯠꯄ꯫ ꯑꯗꯨꯕꯨ ꯇꯧꯕꯇꯕꯨ ꯑꯩꯈꯣꯏ ꯃꯅꯤꯄꯨꯔꯒꯤ ꯍꯥꯟꯅ ꯍꯥꯡꯉꯒ ꯂꯩꯅꯈ꯭ꯔꯕ ꯂꯤꯇꯔꯦꯔꯤ ꯑꯣꯔꯒꯅꯥꯏꯖꯦꯁꯟꯁꯤꯡꯒꯤ ꯋꯦꯕꯁꯥꯏꯠꯁꯤꯡ ꯑꯁꯤꯗ ꯁꯤꯖꯤꯟꯅꯔꯤꯕ ꯐꯣꯟꯁꯤꯡ ꯑꯁꯤꯅ ꯃꯔꯝ ꯑꯣꯏꯔꯒ ꯍꯥꯏꯔꯤꯕ ꯑꯥꯔꯇꯤꯀꯜ ꯅꯠꯇ꯭ꯔꯒ ꯑꯦꯅꯤ ꯄꯥꯝꯃꯤꯕ ꯄꯣꯠꯁꯤꯡꯗꯣ ꯌꯦꯡꯅꯕꯒꯤ ꯈꯛꯇ ꯑꯣꯏꯕ, ꯀꯣꯄꯤ ꯄꯦꯁ ꯇꯧꯕ ꯌꯥꯗꯕ ꯑꯃꯈꯛ ꯑꯣꯏꯕꯗꯣ, ꯑꯗꯨꯒꯤ ꯕꯦꯔꯤꯌꯔ ꯑꯗꯨ ꯐꯤꯛꯁꯟ ꯑꯦꯟ ꯄꯣꯏꯇ꯭ꯔꯤ ꯀ꯭ꯂꯕꯅ ꯊꯨꯒꯥꯏꯖꯔꯒ ꯌꯨꯅꯤꯚꯔꯁꯦꯜ ꯑꯣꯏꯍꯟꯅꯕ ꯍꯣꯠꯅꯖꯔꯤ꯫ ꯑꯗꯨꯒ ꯍꯧꯖꯤꯛ ꯗꯦꯃꯣꯒꯤ ꯑꯣꯏꯅ ꯃꯄꯥꯎꯒꯤ ꯐꯣꯡꯖꯈ꯭ꯔꯕ ꯐꯤꯛꯁꯟ ꯏꯁꯨꯒꯤ ꯑꯥꯔꯇꯤꯀꯜꯁꯤꯡ ꯑꯁꯦ ꯑꯩꯈꯣꯏ ꯐ꯭ꯔꯤꯗ ꯊꯝꯖꯔꯤ꯫ ꯀꯩꯅꯣꯗ, ꯇꯦꯞꯁꯤ ꯁꯨꯝ ꯆꯤꯡꯊꯕꯤꯔꯀꯥꯟꯗ ꯃꯃꯥꯡꯗ ꯐꯣꯡꯈꯤꯕ ꯑꯩꯈꯣꯏꯒꯤ ꯐꯤꯛꯁꯟ ꯀꯩꯅꯣ ꯏꯁꯨꯁꯤꯗ ꯌꯥꯎꯔꯤꯕ ꯑꯥꯔꯇꯤꯀꯜꯁꯤꯡ ꯑꯁꯦ ꯂꯣꯏꯅ ꯊꯥꯒꯠꯆꯔꯒ ꯊꯝꯖꯕꯅꯤ꯫ ꯂꯣꯏꯅꯃꯛꯀꯤ ꯑꯣꯏꯅ ꯌꯥꯝ ꯀꯥꯟꯅꯒꯗꯕ ꯄꯦꯖ ꯑꯃꯈꯛꯅꯦꯅ ꯈꯟꯖꯩ꯫ ꯑꯗꯨꯕꯨ ꯐꯤꯛꯁꯟ ꯑꯦꯟ ꯄꯣꯏꯇ꯭ꯔꯤ ꯀ꯭ꯂꯕꯅ ꯀꯂꯦꯛꯁꯟꯁꯤ ꯇꯧꯖꯔꯒ ꯍꯥꯞꯆꯔꯒꯁꯨ ꯑꯩꯈꯣꯏ ꯃꯁꯤꯕꯨ ꯊꯋꯥꯏ ꯌꯥꯎꯕꯤꯕ ꯀꯅꯥꯒꯨꯝꯕꯁꯤꯡꯅ ꯀꯟꯇ꯭ꯔꯤꯕ꯭ꯌꯨꯠ ꯇꯧꯔꯛꯑꯒꯁꯨ ꯌꯥꯝꯅ ꯅꯨꯡꯉꯥꯏꯖꯒꯅꯤ꯫ ꯑꯗꯨꯅ ꯑꯩꯈꯣꯏ ꯀꯟꯇ꯭ꯔꯤꯕ꯭ꯌꯨꯠ ꯇꯧꯕꯤꯅꯕ ꯑꯩꯈꯣꯏ ꯕꯇꯟ ꯑꯃꯁꯨ ꯑꯗꯨꯝ ꯍꯥꯞꯆꯔꯤ꯫ ꯉꯁꯥꯏꯗꯒꯤ ꯑꯩꯅ ꯄꯟꯖꯈ꯭ꯔꯤꯕ ꯃꯌꯥꯝꯁꯦ ꯐꯣꯟꯗꯒꯤ ꯌꯦꯡꯉꯒ ꯄꯟꯖꯕꯅꯦ꯫ ꯑꯗꯨꯝ ꯏꯁꯥ ꯏꯁꯥꯒꯤ ꯐꯣꯟꯗꯁꯨ ꯂꯣꯏꯅ ꯎꯕ ꯌꯥꯒꯅꯤ꯫ ꯑꯃꯨꯛꯀ ꯄꯟꯖꯔꯝꯒꯦ, www.fictionandpoetry.com꯫ ꯃꯌꯥꯝꯒꯤ ꯃꯇꯦꯡꯒ ꯂꯣꯏꯅꯅ ꯋꯦꯕꯁꯥꯏꯠ ꯑꯁꯤ ꯍꯦꯟꯅ ꯆꯥꯎꯈꯠꯄ ꯑꯃꯗꯤ ꯃꯥꯂꯦꯝꯒꯤ ꯑꯣꯏꯅ ꯀꯥꯟꯅꯕ ꯄ꯭ꯂꯦꯠꯐꯣꯝ ꯑꯃꯈꯛ ꯑꯣꯏꯍꯟꯕꯗ ꯃꯇꯦꯡ ꯄꯥꯡꯕꯤꯌꯨ ꯍꯥꯏꯕꯁꯤ ꯊꯝꯖꯔꯒ ꯂꯣꯏꯁꯤꯟꯖꯔꯒꯦ꯫ ꯋꯦꯕꯁꯥꯏꯠ ꯑꯁꯤꯗ ꯀꯟꯇꯦꯟ ꯍꯥꯞꯅꯤꯡꯕ ꯂꯩꯔꯒꯗꯤ ꯉꯁꯥꯏꯒꯤ ꯀꯩꯅꯣꯒ, ꯀ꯭ꯂꯕꯀ, ꯑꯗꯨꯒ ꯋꯦꯕꯁꯥꯏꯠ ꯀꯟꯇꯦꯟ ꯍꯥꯞꯅꯤꯡꯉꯤꯕ ꯑꯏꯕ ꯑꯏꯕꯤꯁꯤꯡ ꯑꯗꯨꯒ ꯃꯗꯨ ꯐꯝꯃꯤꯟꯅꯔꯀꯥꯟꯗ ꯋꯦꯕꯁꯥꯏꯠ ꯑꯁꯤꯒꯤ ꯉꯁꯥꯏ ꯀꯩꯅꯣꯅ ꯄꯔꯁꯣꯅꯦꯜꯅ ꯊꯝꯈꯤꯕ ꯃꯥꯒꯤ ꯃꯆꯥꯛꯁꯤꯡ ꯁꯤ ꯌꯥꯎꯔꯤ꯫ ꯍꯧꯖꯤꯛ ꯃꯨꯟꯅ ꯐꯝꯃꯤꯟꯅꯔꯀꯥꯟꯗ ꯑꯦꯅꯤ ꯑꯏꯕꯁꯤꯡꯒꯤ ꯋꯥꯔꯤ ꯃꯆꯥ, ꯁꯩꯔꯦꯡ ꯅꯠꯇ꯭ꯔꯒꯅ ꯑꯥꯔꯇꯤꯀꯜꯁꯤꯡꯗꯣ ꯀꯩꯅꯣꯗ, ꯋꯦꯕꯁꯥꯏꯠ ꯑꯁꯤꯗ ꯑꯞꯂꯣꯗ ꯇꯧꯒꯗꯧꯔꯤꯕꯅꯤ꯫ ꯑꯗꯨꯒ ꯑꯏꯕꯗꯨꯒꯤ ꯃꯁꯥꯒꯤ ꯑꯌꯥꯕ ꯌꯥꯎꯗꯅ, ꯃꯥꯒꯤ ꯇꯔꯝ ꯑꯦꯟ ꯀꯟꯗꯤꯁꯟꯁꯤꯒꯤ ꯑꯌꯥꯕ ꯌꯥꯎꯗꯅ ꯑꯩꯈꯣꯏ ꯐꯤꯛꯁꯟ ꯄꯣꯏꯇ꯭ꯔꯤ ꯀ꯭ꯂꯕꯅ ꯑꯞꯂꯣꯗ ꯇꯧꯖꯔꯣꯏ꯫ ꯑꯗꯨꯅ ꯃꯁꯤ ꯑꯆꯧꯕ ꯑꯩꯈꯣꯏꯒꯤ ꯃꯤꯡꯗ ꯂꯩꯔꯒꯁꯨ, ꯃꯅꯤꯄꯨꯔꯒꯤ ꯑꯏꯕ ꯑꯏꯕꯁꯤꯡ ꯄꯨꯝꯅꯃꯛꯀꯤ ITꯒꯤ ꯄ꯭ꯂꯦꯠꯐꯣꯔꯝ ꯑꯃꯅꯤ ꯍꯥꯏꯅ ꯊꯝꯖꯔꯤ꯫ ꯃꯌꯥꯝ ꯄꯨꯝꯅꯃꯛ ꯃꯁꯤꯒꯤ ꯈꯨꯗꯣꯡꯆꯥꯕꯁꯨ ꯇꯞꯅ ꯇꯞꯅ ꯂꯧꯃꯤꯟꯅꯁꯤ ꯍꯥꯏꯕ ꯋꯥꯐꯝꯁꯤ ꯊꯝꯖꯔꯒ, ꯊꯧꯔꯝ ꯑꯁꯤꯒꯤ ꯃꯈꯥ ꯆꯠꯊꯔꯛꯄ ꯑꯣꯏꯅ ꯑꯩꯈꯣꯏꯅ ꯆꯍꯤ ꯈꯨꯗꯤꯡꯒꯤ ꯄꯥꯡꯊꯣꯛꯇꯨꯅ ꯂꯥꯛꯆꯕ ꯃꯅꯤꯄꯨꯔꯒꯤ ꯆꯍꯤ ꯈꯔ ꯈꯔ ꯂꯩꯁꯤꯜꯂꯛꯂꯕ ꯁꯛꯅꯥꯏꯔꯕ ꯑꯏꯕꯁꯤꯡꯗ ꯏꯀꯥꯏ ꯈꯨꯝꯅꯕ ꯎꯠꯄꯒꯤ ꯇꯥꯟꯖꯥ ꯑꯗꯨ ꯌꯧꯔꯛꯂꯦ꯫ ꯉꯁꯤꯒꯤ ꯆꯍꯤ ꯑꯁꯤꯒꯤ ꯑꯣꯏꯅ ꯏꯀꯥꯏ ꯈꯨꯝꯅꯕ ꯎꯠꯆꯒꯗꯧꯔꯤꯕ ꯑꯣꯖꯥ ꯑꯅꯤ ꯑꯗꯨꯗꯤ ꯑꯣꯖꯥ ꯌꯨꯝꯅꯥꯝꯕ ꯏꯕꯣꯝꯆꯥ ꯑꯃꯗꯤ ꯂꯥꯟꯕꯣꯏ ꯀꯕꯨꯏ꯫ ꯂꯦꯡꯈꯠꯄꯤꯔꯛꯁꯤ ꯑꯣꯖꯥ ꯌꯨꯝꯅꯥꯝꯕ ꯏꯕꯣꯝꯆꯥ, ꯑꯩꯈꯣꯏꯒꯤ ꯐꯤꯛꯁꯟ ꯑꯦꯟ ꯄꯣꯏꯇ꯭ꯔꯤ ꯀ꯭ꯂꯕꯀꯤ ꯃꯥꯏꯀꯩꯗꯒꯤ ꯆꯝꯂꯕ ꯏꯀꯥꯏ ꯈꯨꯝꯅꯕ ꯑꯃꯨꯛꯇꯪ ꯎꯠꯆꯅꯕꯒꯤ꯫ ꯆꯝꯂꯕ ꯁꯥꯏꯇꯦꯁꯟ ꯑꯃꯗꯤ ꯁꯣꯜ ꯑꯁꯤ ꯉꯁꯤꯒꯤ ꯑꯊꯣꯏꯕ ꯃꯤꯊꯨꯡꯂꯦꯟ ꯑꯣꯏꯅ ꯂꯦꯡꯕꯤꯔꯛꯂꯤꯕ ꯑꯣꯖꯥꯅ ꯂꯥꯟꯊꯣꯛꯄꯤꯒꯅꯤ꯫ ꯑꯅꯤꯁꯨꯕꯗ ꯂꯟꯕꯣꯏ ꯀꯕꯨꯏ ꯂꯦꯡꯈꯠꯄꯤꯔꯛꯁꯤ꯫ ꯑꯣꯖꯥꯕꯨꯁꯨ ꯉꯁꯤꯒꯤ ꯑꯊꯣꯏꯕ ꯂꯦꯡꯕꯤꯔꯛꯄꯅ ꯆꯝꯂꯕ ꯁꯣꯜ ꯑꯃꯗꯤ ꯁꯥꯏꯇꯦꯁꯟ ꯑꯁꯤ ꯈꯨꯗꯣꯜ ꯇꯝꯕꯤꯒꯅꯤ꯫ ꯉꯁꯤ ꯏꯀꯥꯏ ꯈꯨꯝꯅꯕ ꯎꯠꯆꯔꯤꯕ, ꯏꯀꯥꯏ ꯈꯨꯝꯅꯖꯔꯤꯕ ꯑꯏꯕ ꯑꯣꯖꯥ ꯑꯅꯤꯒꯤ ꯇꯦꯟꯇꯛꯄ ꯋꯥꯍꯩ 5-10ꯒꯤ ꯄ꯭ꯔꯣꯐꯥꯏꯜ ꯑꯃꯇꯪ ꯑꯩꯈꯣꯏꯒꯤ ꯀ꯭ꯂꯕꯀꯤ ꯃꯥꯏꯀꯩꯗꯒꯤ ꯄꯥꯕꯤꯒꯅꯤ꯫ ꯌꯨꯝꯂꯦꯝꯕꯝ ꯏꯕꯣꯝꯆꯥ꯫ ꯌꯨꯝꯂꯦꯝꯕꯝ ꯏꯕꯣꯝꯆꯥ ꯏꯪ 1949ꯒꯤ ꯑꯥꯒꯁꯀꯤ ꯇꯥꯡ 21, ꯊꯧꯕꯥꯜꯒꯤ ꯈꯨꯅꯨꯡꯗ ꯇꯔꯨꯛꯅꯤ ꯄꯥꯟꯕ ꯊꯥꯡꯖ ꯅꯨꯃꯤꯠꯇ ꯀꯩꯁꯥꯝꯄꯥꯠ ꯂꯩꯃꯖꯝ ꯂꯩꯀꯥꯏ, ꯏꯝꯐꯥꯜꯗ ꯄꯣꯛꯈꯤ꯫ ꯑꯄꯣꯛꯄꯒꯤ ꯃꯤꯡꯅ ꯌꯨꯝꯂꯦꯝꯕꯝ ꯀꯨꯂꯆꯟꯗ꯭ꯔ ꯑꯃꯗꯤ ꯑꯄꯣꯛꯄꯤꯒꯤ ꯃꯤꯡꯅ ꯍꯤꯖꯝ ꯅꯤꯉꯣꯜ ꯌꯨꯝꯂꯦꯝꯕꯝ ꯑꯣꯡꯕꯤ ꯒꯝꯚꯤꯅꯤ ꯀꯧꯏ꯫ ꯃꯍꯩꯒꯤ ꯊꯥꯛꯅ ꯁꯥꯏꯟꯁ ꯒ꯭ꯔꯦꯖꯨꯋꯦꯠꯅꯤ꯫ 1971ꯗ ꯅꯤꯡꯊꯧꯈꯣꯡ ꯒꯔꯜꯁ ꯍꯥꯏ ꯁ꯭ꯀꯨꯜꯗ ꯁꯕꯁꯇꯤꯇ꯭ꯌꯨꯠ ꯇꯤꯆꯔ ꯑꯃ ꯑꯣꯏꯅ ꯃꯇꯝ ꯈꯔ ꯊꯕꯛ ꯇꯧꯔꯝꯃꯤ꯫ ꯏꯪ 1972ꯗ ꯑꯦꯗꯦꯗ ꯁ꯭ꯀꯨꯜ ꯑꯃ ꯑꯣꯏꯔꯤꯕ ꯂꯝꯁꯥꯡ ꯄ꯭ꯔꯖꯥ ꯍꯥꯏ ꯁ꯭ꯀꯨꯜꯗ ꯑꯣꯖꯥ ꯑꯣꯏꯅ ꯆꯪꯈꯤ꯫ ꯏꯪ 1980ꯗꯒꯤ ꯁꯥꯏꯟꯁ ꯏꯟꯁꯇ꯭ꯔꯛꯇꯔ ꯑꯣꯏꯅ ꯂꯩꯉꯥꯛꯀꯤ ꯊꯕꯛ ꯐꯪꯈꯤ꯫ ꯏꯪ ꯀꯨꯝꯖꯥ 1992ꯗ ꯄ꯭ꯔꯃꯣꯁꯟ ꯀꯥꯗꯨꯅ ꯑꯦꯗꯨꯀꯦꯁꯟ ꯗꯤꯄꯥꯔꯠꯃꯦꯟꯗ ꯁꯥꯏꯟꯁ ꯁꯨꯄꯔꯚꯥꯏꯖꯔ ꯑꯣꯏꯈꯤ꯫ ꯆꯨꯔꯥꯆꯥꯟꯄꯨꯔ ꯖꯣꯅꯦꯜ ꯑꯦꯗꯨꯀꯦꯁꯟ ꯑꯣꯐꯤꯁꯇꯒꯤ ꯊꯕꯛꯇꯒꯤ ꯄꯣꯊꯥꯈꯤ꯫ ꯑꯅꯤꯁꯨꯕ ꯂꯥꯟꯖꯥꯎ ꯃꯇꯨꯡꯗ ꯑꯦꯂꯥꯡꯕꯝ ꯅꯤꯂꯀꯥꯟꯇ ꯂꯥꯏꯁ꯭ꯔꯝ ꯁꯃꯔꯦꯟꯗ꯭ꯔꯅ ꯂꯨꯆꯤꯡꯕ ꯃꯣꯗꯔꯟ ꯃꯅꯤꯄꯨꯔꯤ ꯄꯣꯏꯇ꯭ꯔꯤꯒꯤ ꯃꯇꯨꯡ ꯇꯥꯔꯛꯄꯗ ꯅꯣꯡꯊꯣꯝꯕꯝ ꯁ꯭ꯔꯤ ꯕꯤꯔꯦꯟꯅ ꯂꯨꯆꯤꯡꯕ ꯑꯅꯤꯁꯨꯕ ꯃꯤꯔꯣꯜꯒꯤ ꯌꯥꯝꯅ ꯃꯔꯨꯑꯣꯏꯕ ꯑꯁꯩꯕ ꯀꯕꯤ ꯑꯃꯅꯤ ꯌꯨꯝꯂꯦꯝꯕꯝ ꯏꯕꯣꯝꯆꯥ꯫ ꯑꯁꯩꯕ ꯑꯁꯤꯒꯤ ꯐꯣꯡꯂꯕ ꯁꯩꯔꯦꯡꯒꯤ ꯂꯥꯏꯔꯤꯛꯁꯤꯡꯗꯤ ꯁꯟꯗ꯭ꯔꯦꯝꯕꯤ ꯊꯣꯔꯛꯄ ꯅꯍꯨꯝ ꯈꯣꯟꯖꯦꯜ ꯁꯥꯕꯤꯒꯦ, ꯏꯪ 1973 ꯑꯃꯁꯨꯡ ꯔꯥꯖꯀꯨꯃꯥꯔꯤ ꯑꯃꯁꯨꯡ ꯎꯆꯦꯛ ꯃꯆꯥꯁꯤꯡ, 1992ꯅꯤ꯫ ꯑꯁꯩꯕ ꯑꯁꯤꯒꯤ ꯑꯍꯥꯟꯕ ꯁꯩꯔꯦꯡꯒꯤ ꯂꯥꯏꯔꯤꯛ ꯁꯟꯗ꯭ꯔꯦꯝꯕꯤ ꯊꯣꯔꯛꯄ ꯅꯍꯨꯝ ꯈꯣꯟꯖꯦꯜ ꯁꯥꯕꯤꯒꯦꯗ ꯏꯆꯠ ꯀꯂꯥ ꯑꯦꯀꯥꯗꯃꯤ 1974 ꯐꯪꯈꯤ꯫ ꯑꯁꯩꯕ ꯑꯁꯤ ꯁꯩꯔꯦꯡ ꯈꯛꯇ ꯅꯠꯇꯅ ꯂꯩꯕꯥꯛꯅ ꯁꯛꯈꯪꯅꯔꯕ ꯋꯥꯔꯤ ꯃꯆꯥ ꯏꯕ ꯑꯃꯁꯨꯡ ꯍꯟꯗꯣꯛꯂꯣꯏ ꯑꯃꯁꯨꯅꯤ꯫ ꯃꯍꯥꯛꯀꯤ ꯋꯥꯔꯤ ꯃꯆꯥꯒꯤ ꯂꯥꯏꯔꯤꯛ ꯅꯨꯃꯤꯠꯇꯤ ꯑꯁꯨꯝ ꯊꯦꯡꯖꯤꯜꯂꯛꯂꯤꯗ ꯁꯥꯍꯤꯇ꯭ꯌ ꯑꯦꯀꯥꯗꯃꯤ ꯅ꯭ꯌꯨ ꯗꯤꯜꯂꯤꯅ ꯄꯤꯕ ꯁꯥꯍꯤꯇ꯭ꯌ ꯑꯦꯀꯥꯗꯃꯤ ꯃꯅꯥ ꯑꯃꯁꯨꯡ UR ꯑꯅꯟꯇꯃꯨꯔꯇꯤꯒꯤ ꯅꯣꯚꯦꯜ ꯁꯪꯁꯀꯥꯔꯗꯒꯤ ꯃꯤꯇꯩꯂꯣꯟꯗ ꯍꯟꯗꯣꯛꯈꯤꯕ ꯃꯃꯤꯡ ꯑꯁꯤꯃꯛ ꯊꯣꯟꯈꯤꯕ ꯂꯥꯏꯔꯤꯛꯇꯁꯨ ꯁꯥꯍꯤꯇ꯭ꯌ ꯑꯦꯀꯥꯗꯃꯤ ꯇ꯭ꯔꯥꯟꯁꯂꯦꯁꯟ ꯄ꯭ꯔꯥꯏꯖ ꯐꯪꯈ꯭ꯔꯦ꯫ ꯌꯨꯝꯂꯦꯝꯕꯝ ꯏꯕꯣꯝꯆꯥ ꯁꯉꯥꯏꯔꯕ ꯔꯦꯗꯤꯑꯣꯒꯤ ꯁꯦꯔꯤꯌꯦꯜ ꯗ꯭ꯔꯃꯥ ꯏꯊꯣꯛꯄ ꯃꯤꯁꯛ ꯑꯃꯁꯨꯅꯤ꯫ ꯁꯥꯍꯤꯇ꯭ꯌ ꯑꯦꯀꯥꯗꯃꯤ ꯑꯦꯋꯥꯔꯗꯤ ꯈꯦꯇ꯭ꯔꯤ ꯕꯤꯔꯒꯤ ꯅꯣꯚꯦꯜ ꯐꯤꯔꯦꯞ ꯑꯃꯁꯨꯡ ꯑꯏꯕ ꯃꯁꯥꯃꯛꯅ ꯃꯩꯇꯩꯂꯣꯟꯗ ꯍꯟꯗꯣꯛꯈꯤꯕ UR ꯑꯅꯟꯇꯃꯨꯔꯇꯤꯒꯤ ꯅꯣꯚꯦꯜ ꯁꯪꯁꯀꯥꯔꯕꯨꯁꯨ ꯔꯦꯗꯤꯑꯣ ꯗ꯭ꯔꯃꯥ ꯑꯣꯏꯅꯁꯨ ꯑꯃꯨꯛ ꯏꯊꯣꯛꯈꯤ꯫ ꯌꯨꯝꯂꯦꯝꯕꯝ ꯏꯕꯣꯝꯆꯥ ꯃꯁꯥꯒꯤ ꯑꯣꯏꯕ ꯈꯨꯠꯏꯒꯤ ꯂꯥꯏꯔꯤꯛ ꯃꯅꯤꯄꯨꯔꯤ ꯁꯥꯍꯤꯇ꯭ꯌꯗ ꯌꯥꯝꯅ ꯇꯥꯡꯂꯕꯁꯨ, ꯃꯥꯒꯤ ꯐꯣꯡꯂꯕ ꯂꯥꯏꯔꯤꯛ ꯑꯍꯨꯝ, ꯁꯩꯔꯦꯡꯒꯤ ꯂꯥꯏꯔꯤꯛ ꯑꯅꯤ ꯑꯃꯁꯨꯡ ꯋꯥꯔꯤ ꯃꯆꯥꯒꯤ ꯂꯥꯏꯔꯤꯛ ꯑꯃ ꯑꯁꯤꯒꯤ ꯃꯐꯝ ꯃꯅꯤꯄꯨꯔꯤ ꯁꯥꯍꯤꯇ꯭ꯌꯗ ꯌꯥꯝꯅ ꯐꯟꯗꯣꯛꯇꯨꯅ ꯑꯃꯗꯤ ꯀꯜꯂꯗꯨꯅ ꯂꯩꯔꯤ꯫ ꯑꯁꯤꯅ ꯑꯣꯖꯥ ꯌꯨꯝꯂꯦꯝꯕꯝ ꯏꯕꯣꯝꯆꯥꯒꯤ ꯇꯦꯟꯇꯛꯄ ꯁꯛꯇꯥꯛꯅꯤ꯫ ꯃꯊꯪꯗ ꯑꯣꯖꯥ ꯂꯟꯕꯣꯏ ꯀꯕꯨꯏꯒꯤ ꯂꯧꯈꯠꯆꯔꯤ꯫ ꯂꯟꯕꯣꯏ ꯀꯕꯨꯏ 1956ꯇ ꯆꯤꯅꯤꯀꯣꯟ ꯀꯕꯨꯏ ꯚꯤꯂꯦꯖ, ꯕꯤꯁꯅꯨꯄꯨꯔ ꯗꯤꯁꯇ꯭ꯔꯤꯛꯇ ꯄꯣꯛꯈꯤ꯫ ꯑꯄꯣꯛꯄꯒꯤ ꯃꯤꯡꯅ ꯀꯩꯈꯥꯄꯧ ꯔꯣꯡꯃꯩ ꯑꯃꯁꯨꯡ ꯑꯄꯣꯛꯄꯤꯒꯤ ꯃꯤꯡꯅ ꯃꯀꯨꯝꯗꯥꯏꯂꯨ ꯔꯣꯡꯃꯩꯄꯨ ꯀꯧꯏ꯫ ꯑꯄꯣꯛꯄ ꯑꯄꯣꯛꯄꯤ ꯑꯅꯤꯃꯛ ꯂꯩꯈꯤꯗ꯭ꯔꯦ꯫ ꯑꯏꯕ ꯑꯁꯤ ꯍꯧꯖꯤꯛꯅ ꯏꯝꯐꯥꯜꯒꯤ ꯃꯍꯥꯕꯂꯤ ꯀꯕꯨꯏ ꯈꯨꯜꯗ ꯂꯩꯔꯦ꯫ ꯃꯍꯩꯒꯤ ꯊꯥꯛꯅ BAꯅꯤ꯫ 1990ꯗꯒꯤ ꯗꯨꯔꯗꯔꯁꯟ ꯀꯦꯟꯗ꯭ꯔ ꯏꯝꯐꯥꯜꯗ ꯐ꯭ꯂꯣꯔ ꯃꯦꯅꯦꯖꯃꯦꯟꯠ ꯄ꯭ꯔꯣꯒ꯭ꯔꯥꯝ ꯁꯦꯛꯁꯟꯗ ꯊꯕꯛ ꯇꯧꯔꯗꯨꯅ ꯂꯥꯛꯂꯤ꯫ ꯀꯕꯨꯏ ꯂꯣꯟꯗ ꯁꯩꯔꯦꯡ, ꯗ꯭ꯔꯃꯥ, ꯇꯝꯅ ꯂꯥꯏꯔꯤꯛ ꯌꯥꯎꯅ ꯇꯣꯉꯥꯟ ꯇꯣꯉꯥꯟꯕ ꯃꯈꯜ ꯀꯌꯥꯒꯤ ꯂꯥꯏꯔꯤꯛ ꯀꯌꯥ ꯑꯃꯁꯨ ꯐꯣꯡꯈ꯭ꯔꯦ꯫ ꯑꯆꯩꯕ ꯑꯁꯤꯅ ꯃꯅꯤꯄꯨꯔꯤ ꯂꯣꯟꯗꯁꯨ ꯁꯩꯔꯦꯡ ꯑꯃꯁꯨꯡ ꯗ꯭ꯔꯃꯥꯒꯤ ꯂꯥꯏꯔꯤꯛ 10ꯒꯤ ꯃꯊꯛꯇ ꯐꯣꯡꯈ꯭ꯔꯦ꯫ ꯑꯆꯩꯕ ꯑꯁꯤꯒꯤ ꯃꯅꯤꯄꯨꯔꯤ ꯂꯣꯟꯗ ꯐꯣꯡꯈꯤꯕ ꯄꯟꯕ ꯌꯥꯕ ꯁꯩꯔꯦꯡꯒꯤ ꯂꯥꯏꯔꯤꯛ ꯈꯔꯗꯤ ꯏꯒꯤ ꯃꯆꯨꯗꯤ ꯈꯦꯠꯅꯗꯦ ꯑꯃꯁꯨꯡ ꯅꯣꯡꯂꯩ ꯅꯨꯡꯁꯤꯠꯅꯤ꯫ ꯑꯆꯩꯕ ꯑꯁꯤ ꯀꯕꯨꯏ ꯐꯨꯔꯨꯞꯀꯤ ꯃꯔꯨꯑꯣꯏꯕ ꯃꯤꯁꯛ, ꯁ꯭ꯀꯣꯂꯔ ꯑꯃꯁꯨꯅꯤ꯫ ꯑꯆꯩꯕ ꯑꯁꯤꯒꯤ ꯏꯒꯤ ꯃꯆꯨꯗꯤ ꯈꯦꯠꯅꯗꯦ ꯍꯥꯏꯔꯤꯕ ꯁꯩꯔꯦꯡꯒꯤ ꯂꯥꯏꯔꯤꯛ ꯑꯁꯤꯗ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯅ ꯏꯪ 2006ꯇ ꯄꯗꯃꯥ ꯗꯦꯕꯤ ꯑꯦꯋꯥꯔꯗ ꯄꯤꯔꯗꯨꯅ ꯏꯀꯥꯏ ꯈꯨꯝꯅꯈ꯭ꯔꯦ꯫ ꯃꯅꯤꯄꯨꯔ ꯁꯥꯍꯤꯇ꯭ꯌ ꯄꯔꯤꯁꯠ ꯃꯦꯘꯥꯂꯌꯥꯅꯁꯨ ꯏꯪ 2022-23ꯗ ꯀꯥꯏꯕ ꯚꯨꯁꯟ ꯎꯄꯥꯙꯤ ꯄꯤꯗꯨꯅ ꯏꯀꯥꯏ ꯈꯨꯝꯅꯈ꯭ꯔꯦ꯫ ꯑꯆꯩꯕ ꯑꯁꯤꯅ ꯐꯪꯈꯤꯕ ꯑꯇꯣꯞꯄ ꯄꯟꯕ ꯌꯥꯕ ꯃꯅꯥ ꯃꯊꯨꯝ ꯈꯔꯗꯤ ꯈꯨꯂꯤꯡ ꯀꯜꯆꯔꯦꯜ ꯑꯣꯔꯒꯅꯥꯏꯖꯦꯁꯟ ꯏꯝꯐꯥꯜꯅ ꯁꯤꯟꯗꯨꯅ ꯄꯥꯡꯊꯣꯛꯈꯤꯕ All Zeliangrong Naga Short Play Competitionꯗ Best Script, Broadcasting Corporation of Indiaꯅ 2003ꯗ ꯄꯤꯕ ꯗꯨꯔꯗꯔꯁꯟ ꯑꯦꯅꯨꯋꯦꯜ ꯑꯦꯋꯥꯔꯗ, ꯚꯥꯔꯇꯤꯌ ꯗꯂꯤꯠ ꯁꯥꯍꯤꯇ꯭ꯌ ꯑꯦꯀꯥꯗꯃꯤ ꯅ꯭ꯌꯨ ꯗꯤꯜꯂꯤꯅ ꯄꯤꯕ ꯗꯣꯛꯇꯔ ꯑꯝꯕꯦꯗꯀꯔ ꯐꯦꯂꯣꯁꯤꯞ ꯑꯦꯋꯥꯔꯗ, ꯄꯥꯟꯊꯣꯏꯕꯤ Cultural Research Centre for Performing Artsꯅ ꯄꯤꯕ ꯅꯣꯡꯄꯣꯛ ꯅꯤꯡꯊꯧ ꯑꯦꯋꯥꯔꯗ ꯑꯁꯤꯅꯆꯤꯡꯕꯅꯤ꯫ ꯑꯆꯩꯕ ꯑꯁꯤ ꯗꯨꯔꯗꯔꯁꯟ ꯀꯦꯟꯗ꯭ꯔ ꯏꯝꯐꯥꯜ, ꯑꯣꯜ ꯏꯟꯗꯤꯌꯥ ꯔꯦꯗꯤꯑꯣ ꯏꯝꯐꯥꯜꯅ ꯁꯤꯟꯕ ꯈꯣꯔꯦꯔꯣꯜꯒꯤ ꯊꯧꯔꯝ ꯀꯌꯥꯗ ꯁꯩꯔꯦꯡ ꯂꯥꯟꯊꯣꯛꯈꯤꯕꯇ ꯅꯠꯇꯅ ꯀꯕꯨꯏ ꯖꯥꯇꯤꯒꯤ ꯃꯇꯥꯡꯗꯁꯨ ꯔꯤꯁꯣꯔꯁ ꯄꯔꯁꯟ ꯑꯣꯏꯅ ꯇꯣꯉꯥꯟ ꯇꯣꯉꯥꯟꯕ ꯍꯤꯔꯝ ꯀꯌꯥꯗ ꯋꯥ ꯉꯥꯡꯈ꯭ꯔꯦ꯫ ꯁꯥꯍꯤꯇ꯭ꯌ ꯑꯦꯀꯥꯗꯃꯤ ꯅ꯭ꯌꯨ ꯗꯤꯜꯂꯤꯅ ꯁꯤꯟꯕ ꯁꯥꯍꯤꯇ꯭ꯌꯒꯤ ꯊꯧꯔꯝ ꯌꯥꯎꯅ ꯃꯅꯤꯄꯨꯔ ꯑꯃꯁꯨꯡ ꯃꯄꯥꯟꯗ ꯄꯥꯡꯊꯣꯛꯄ ꯁꯥꯍꯤꯇ꯭ꯌ ꯊꯧꯔꯝ ꯀꯌꯥ ꯑꯃꯗꯁꯨ ꯀꯕꯨꯏ ꯂꯣꯟꯒꯤ ꯃꯤꯍꯨꯠ ꯑꯣꯏꯅ ꯁꯔꯨꯛ ꯌꯥꯔꯨꯔꯦ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯑꯣꯖꯥ ꯑꯅꯤꯒꯤ ꯋꯥꯔꯣꯜ, ꯇꯦꯟꯇꯛꯄ ꯋꯥꯔꯣꯜ ꯈꯔ ꯈꯔ ꯊꯝꯕꯤꯅꯕ ꯍꯪꯒꯠꯆꯔꯤ꯫ ꯑꯆꯩꯕ ꯌꯨꯝꯂꯦꯝꯕꯝ ꯏꯕꯣꯝꯆꯥ꯫ ꯃꯥꯡꯗ ꯂꯦꯡꯁꯤꯟꯕꯤꯔꯤꯕ ꯄꯨꯝꯅꯃꯛꯄꯨ ꯑꯩꯅ ꯏꯀꯥꯏ ꯈꯨꯝꯅꯖꯔꯤ꯫ ꯑꯩꯈꯣꯏ ꯁꯤꯗ ꯐꯝꯃꯤꯟꯅꯖꯔꯤꯕ ꯄꯨꯝꯅꯃꯛꯄꯨꯁꯨ ꯏꯀꯥꯏ ꯈꯨꯝꯅꯖꯔꯤ꯫ ꯉꯁꯤꯁꯤ ꯑꯩꯈꯣꯏ ꯁꯩꯔꯦꯡ ꯈꯔ ꯈꯔ ꯄꯥꯝꯖꯕ, ꯏꯕꯅꯤ ꯈꯣꯠꯄꯅꯤ ꯄꯥꯕꯅꯤ ꯍꯥꯏꯅ ꯈꯔ ꯈꯔ ꯇꯧꯖꯕ ꯑꯩꯈꯣꯏꯒꯤꯗꯤ ꯃꯅꯤꯄꯨꯔꯒꯤ ꯑꯣꯏꯅ ꯌꯥꯝꯅ ꯅꯨꯡꯉꯥꯏꯖꯕ ꯅꯨꯃꯤꯠ ꯍꯥꯏꯕ ꯇꯥꯔꯦ꯫ ꯁꯩꯔꯦꯡꯒꯤ ꯅꯨꯃꯤꯠ ꯀꯥꯏꯅ ꯑꯃ ꯐꯤꯛꯁꯟ ꯑꯦꯟ ꯄꯣꯏꯇ꯭ꯔꯤ ꯀ꯭ꯂꯕꯀꯤ ꯏꯆꯥꯁꯤꯡ, ꯏꯅꯥꯎꯁꯤꯡꯁꯤꯅ ꯌꯥꯝꯅ ꯊꯋꯥꯏ ꯌꯥꯎꯅ ꯁꯤꯜꯂꯛꯄꯁꯦ, ꯃꯁꯤ ꯇꯁꯦꯡꯅꯃꯛ ꯑꯩꯈꯣꯏ ꯆꯥꯎꯊꯣꯛꯆꯩ, ꯑꯗꯨꯒ ꯅꯨꯡꯁꯨ ꯌꯥꯝꯅ ꯅꯨꯡꯉꯥꯏꯖꯩ꯫ ꯅꯨꯡꯉꯥꯏꯖꯕꯁꯤꯒꯤ ꯃꯅꯨꯡꯗ ꯉꯁꯤ ꯌꯥꯝꯅ ꯅꯨꯡꯉꯥꯏꯖꯔꯤꯁꯤ, ꯃꯣꯏꯒ ꯑꯩꯈꯣꯏ ꯑꯅꯤꯁꯤ ꯐꯤ ꯑꯃꯃꯝꯒ ꯌꯥꯟꯕꯤꯔꯒ ꯁꯤꯗꯩꯁꯤꯗ ꯏꯀꯥꯏ ꯈꯨꯝꯅꯔꯤꯅꯤ ꯀꯥꯏꯅ ꯀꯩꯅꯣ ꯃꯄꯥ ꯁꯥꯏꯇꯦꯁꯟ ꯍꯥꯏꯒꯗ꯭ꯔꯥ, ꯁꯤꯃꯒ ꯃꯌꯥꯝ ꯃꯃꯥꯡꯗ ꯄꯤꯗꯅ ꯇꯧꯔꯤꯁꯤ, ꯁꯤꯗ ꯌꯥꯝ ꯅꯨꯡꯉꯥꯏꯕ ꯑꯃ ꯐꯥꯎꯏ꯫ ꯃꯁꯤ ꯇꯁꯦꯡꯕꯗꯤ ꯈꯔ ꯍꯦꯟꯅ ꯅꯨꯡꯉꯥꯏꯔꯝꯗꯧꯗꯤ ꯑꯩꯈꯣꯏꯅ ꯈꯔ ꯅꯍꯥ ꯑꯣꯏꯔꯤꯉꯩꯗ ꯄꯤꯕꯅ ꯑꯣꯏꯔꯝꯃꯗꯤ ꯑꯃꯨꯛ ꯅꯨꯡꯉꯥꯏꯗꯧꯅꯤ꯫ ꯀꯔꯤꯒꯤꯅꯣ ꯍꯥꯏꯕꯨ ꯉꯁꯤ ꯃꯌꯥꯝꯅ ꯍꯥꯏꯔꯤꯕꯗꯨꯗ ꯆꯍꯤ ꯂꯤꯁꯤꯜꯂꯛꯄꯒꯤ ꯄꯤꯕꯗꯧꯅ, ꯍꯅꯨꯔꯒ ꯁꯤꯒꯗꯧꯔ ꯃꯥꯜꯂꯦ ꯄꯤꯊꯣꯛꯄꯗꯧꯅ꯫ ꯅꯍꯥꯟ ꯑꯩꯈꯣꯏꯒꯤ ꯋꯥꯔꯤ ꯃꯆꯥ ꯏꯕ ꯇꯥꯃꯣ ꯕꯁꯟꯇ, ꯏꯔꯨꯡꯕꯝ ꯕꯁꯟꯇꯅ ꯋꯥ ꯑꯃ ꯍꯥꯏꯌꯦ꯫ ꯅꯍꯥꯔꯣꯜ ꯁꯥꯍꯤꯇ꯭ꯌ ꯄ꯭ꯔꯦꯃꯤ ꯁꯃꯤꯇꯤꯅ ꯄꯤꯕ ꯔꯥꯏꯇꯔ ꯑꯣꯐ the year ꯍꯥꯏꯗꯨ ꯂꯧꯔꯨ ꯂꯥꯛꯑꯣ ꯑꯃꯨꯛ ꯄꯤꯔꯛꯑꯗꯤ, ꯃꯗꯨ ꯄꯤꯔꯛꯑꯗꯤ ꯑꯗꯨꯝ ꯀꯨꯏꯗ꯭ꯔꯦ꯫ ꯃꯥꯅ ꯃꯤ ꯃꯊꯪ ꯃꯊꯪ ꯍꯥꯏꯔꯛꯑꯦ꯫ ꯑꯣꯖꯥ ꯑꯔꯤꯕꯝ ꯀꯨꯃꯥꯔ ꯀꯅꯥ ꯀꯅꯥꯅꯣ ꯑꯗꯨ ꯄꯤꯕꯒ ꯆꯍꯤ ꯑꯣꯟꯗꯅ, ꯑꯗꯨꯅ ꯆꯍꯤ ꯍꯣꯡꯂꯛꯄꯗ ꯑꯗꯨꯝ ꯆꯠꯈꯤꯌꯦ꯫ ꯑꯗꯨ ꯂꯧ ꯂꯥꯛꯑꯣꯅꯨꯀꯣ ꯍꯥꯏꯅ ꯐꯥꯒꯤ ꯇꯧꯋꯦ꯫ ꯑꯗꯨꯅ ꯉꯁꯤꯒꯤꯁꯤꯁꯨ ꯏꯀꯥꯏ ꯈꯨꯝꯅꯕꯅꯦ ꯍꯥꯏꯅ ꯐꯤ ꯌꯥꯟꯕꯤꯔꯤꯁꯦ, ꯉꯁꯥꯏꯒꯤ ꯁꯃꯤꯇꯤꯒꯤ ꯔꯥꯏꯇꯔ ꯑꯣꯐ the year ꯑꯗꯨꯒꯨꯝꯕꯗꯨ ꯑꯣꯏꯍꯟꯕꯤꯗꯅꯕ ꯍꯥꯏꯅ ꯏꯁꯣꯔꯗꯗꯤ ꯍꯥꯏꯖꯔꯣꯏ, ꯃꯌꯥꯝꯗ ꯍꯥꯏꯖꯒꯦ꯫ ꯐꯤꯛꯁꯟ ꯑꯦꯟ ꯄꯣꯏꯇ꯭ꯔꯤ ꯀ꯭ꯂꯕꯀꯤ ꯏꯅꯥꯎꯁꯤꯡ ꯏꯆꯥꯁꯤꯡꯁꯤ ꯄꯩꯁꯥ ꯀꯌꯥꯝ ꯄꯥꯏꯖꯥꯠꯅꯣ ꯈꯪꯗꯦ꯫ ꯁꯤꯒꯤ ꯁꯤꯜꯂꯤꯁꯤ ꯄꯩꯁꯥ ꯈꯔ ꯑꯗꯨꯝ ꯆꯪꯉꯝꯒꯅꯤ꯫ ꯑꯗꯣ ꯉꯔꯥꯡ ꯅꯍꯥꯟꯁꯨ ꯁꯦꯃꯤꯅꯥꯔ, ꯅꯨꯃꯤꯠ ꯅꯤꯅꯤꯒꯤ ꯁꯦꯃꯤꯅꯥꯔ ꯑꯃ ꯁꯤꯟꯈ꯭ꯔꯦ꯫ ꯄꯩꯁꯥ ꯆꯪꯕ ꯊꯕꯛꯅꯤ꯫ ꯑꯗꯨ ꯃꯈꯣꯏꯅ ꯀꯗꯥꯏꯗꯒꯤ ꯄꯨꯊꯣꯛꯑꯒ ꯁꯤꯒꯨꯝꯕ ꯅꯨꯡꯉꯥꯏꯔꯕ ꯄꯩꯁꯥ ꯆꯪꯕ ꯊꯧꯔꯝꯁꯦ ꯁꯤꯜꯂꯤꯖꯥꯠꯅꯣ ꯍꯥꯏꯅ ꯑꯩꯅ ꯍꯦꯛ ꯏꯊꯟꯗ ꯈꯟꯖꯩ꯫ ꯆꯍꯤ ꯈꯔ ꯁꯨꯝ ꯁꯩꯔꯦꯡ ꯏꯔꯤꯅꯤ ꯈꯣꯠꯂꯤꯅ ꯈꯔ ꯇꯧꯔꯛꯄꯗꯨꯗ ꯑꯩꯅ ꯊꯦꯡꯅꯖꯕ ꯈꯔ ꯉꯁꯤꯗꯤ ꯑꯩ ꯏꯀꯥꯏ ꯈꯨꯝꯅꯕꯤꯔꯕꯅꯤꯅ, ꯇꯥꯃꯣ, ꯋꯥꯔꯤ ꯑꯣꯏ ꯀꯔꯤ ꯑꯣꯏ ꯈꯔ ꯁꯨꯝ ꯈꯤꯇꯪ ꯇꯝꯖꯒꯦ꯫ ꯋꯦꯁ ꯕꯦꯡꯒꯣꯜꯒꯤ ꯀꯥꯡꯕꯨꯁꯦ ꯑꯩ ꯌꯥꯝ ꯅꯨꯡꯉꯥꯏꯖꯩ ꯁꯩꯔꯦꯡꯒꯤ ꯃꯇꯥꯡꯗꯗꯤ꯫ ꯃꯣꯏꯒꯤꯗꯤ ꯐꯦꯁꯇꯤꯚꯦꯜ ꯑꯣꯐ ꯄꯣꯏꯇ꯭ꯔꯤ, ꯀꯕꯤꯇꯥ ꯎꯠꯁꯕ ꯍꯥꯏꯅ ꯌꯥꯝ ꯆꯥꯎꯅ ꯇꯧꯔꯦ꯫ ꯃꯁꯤ ꯃꯣꯏ ꯒꯚꯔꯟꯃꯦꯟꯠꯅ, ꯋꯦꯁ ꯕꯦꯡꯒꯣꯜ ꯒꯚꯔꯟꯃꯦꯟꯠꯅ ꯂꯣꯏꯅ ꯄꯩꯁꯥ ꯄꯨꯊꯣꯛꯄꯅꯦ꯫ ꯑꯗꯨꯒ ꯁꯤꯟꯕꯅ ꯃꯣꯏꯒꯤ ꯀꯕꯤ ꯈꯔ, ꯀꯕꯤ ꯑꯍꯜ ꯑꯃ, ꯈꯔ ꯂꯨꯆꯤꯡꯕ ꯑꯃ, ꯆꯤꯌꯥꯔꯄꯥꯔꯁꯟꯒꯨꯝꯕ ꯑꯣꯏꯍꯜꯂꯒ ꯀꯃꯤꯇꯤ ꯑꯃ ꯁꯦꯝꯃꯒ ꯁꯩꯔꯦꯡ ꯄꯥꯒꯗꯕ ꯃꯤ ꯑꯗꯨꯗꯁꯦ ꯃꯣꯏꯅ ꯁꯤꯜꯂꯝꯒꯅꯤ꯫ ꯑꯗꯨ ꯃꯣꯏꯒꯤ ꯁꯤꯗꯩꯁꯤꯗ ꯏꯟꯗꯤꯌꯥꯒꯤ ꯇꯣꯉꯥꯟ ꯇꯣꯉꯥꯟꯕ ꯃꯐꯝ ꯄꯨꯝꯅꯃꯛꯇꯒꯤ, ꯁ꯭ꯇꯦꯠ ꯄꯨꯝꯅꯃꯛꯇꯒꯤ, ꯂꯝ ꯄꯨꯝꯅꯃꯛꯇꯒꯤ ꯀꯩꯅꯣꯁꯤꯡꯁꯤ, ꯁꯩꯔꯦꯡ ꯏꯕ ꯍꯥꯏꯇꯥꯔꯦ, ꯀꯕꯤꯁꯤꯡꯁꯤ ꯀꯧꯔꯒ ꯅꯨꯃꯤꯠ ꯅꯤꯅꯤ ꯍꯨꯝꯅꯤ ꯆꯪꯅ ꯄꯥꯡꯊꯣꯛꯄꯅꯤ꯫ ꯃꯁꯤ ꯑꯩ ꯑꯅꯤ ꯑꯍꯨꯝꯂꯛꯀꯨꯝꯕ ꯂꯥꯏꯕꯛ ꯐꯗꯅ ꯑꯩ ꯁꯔꯨꯛ ꯌꯥꯖꯔꯨꯔꯦ꯫ ꯏꯊꯟꯗ ꯆꯠꯄꯁꯨ ꯌꯥꯎꯔꯦ꯫ ꯑꯗꯨꯒ ꯑꯣꯖꯥ ꯏꯍꯥꯟ ꯍꯥꯟꯅ ꯆꯠꯄꯗꯨꯁꯨ ꯑꯣꯖꯥ ꯂꯥꯏꯁ꯭ꯔꯝ ꯁꯃꯔꯦꯟꯗ꯭ꯔ꯫ ꯑꯣꯖꯥ ꯂꯥꯏꯁ꯭ꯔꯝ ꯁꯃꯔꯦꯟꯗ꯭ꯔꯒ ꯆꯠꯃꯤꯟꯅꯕ ꯑꯍꯥꯟꯕ ꯃꯇꯝꯗꯨꯗ ꯑꯩꯅ ꯀꯌꯥꯝ ꯆꯥꯎꯊꯣꯛꯆꯩ꯫ ꯑꯦꯌꯥꯔꯄꯣꯔꯠꯁꯤꯗ ꯕꯦꯡꯒꯣꯜꯒꯤ ꯅꯍꯥ ꯑꯣꯏꯔꯤꯕ ꯀꯕꯤ ꯃꯣꯏ 10 20ꯃꯨꯛꯅ ꯔꯤꯁꯤꯞ ꯇꯧꯔꯝꯃꯦ ꯑꯩꯈꯣꯏꯕꯨ꯫ ꯑꯩꯈꯣꯏ ꯀꯨꯝꯊꯔꯛꯄ ꯃꯇꯝꯁꯤꯗ ꯑꯩꯗꯤ ꯃꯇꯝꯗꯨꯗ ꯈꯤꯇꯪ ꯅꯍꯥ ꯑꯣꯏꯖꯔꯤ꯫ ꯑꯣꯖꯥ ꯁꯃꯔꯦꯟꯗ꯭ꯔꯗꯤ ꯑꯍꯜ ꯑꯣꯏꯕ ꯍꯥꯏꯒꯗ꯭ꯔꯥ, ꯃꯥꯗꯤ ꯍꯥꯟꯅꯁꯨ ꯃꯃꯤꯡ ꯇꯥꯕꯖꯥꯠꯅꯤ꯫ ꯃꯣꯏꯅ ꯑꯣꯖꯥ ꯁꯃꯔꯦꯟꯗ꯭ꯔ ꯆꯪꯁꯤꯜꯂꯒ ꯃꯣꯏ ꯃꯌꯥꯝꯁꯦ ꯃꯈꯣꯡ ꯄꯥꯏ ꯄꯥꯏꯅ ꯂꯣꯏ ꯈꯣꯏꯔꯝꯃꯦ꯫ ꯑꯩꯅ ꯃꯗꯨ ꯌꯥꯝ ꯆꯥꯎꯊꯣꯛꯆꯈꯤ꯫ ꯑꯗꯨꯒ ꯃꯥꯗꯤ ꯕꯦꯡꯒꯣꯂꯤꯁꯨ ꯍꯩꯕꯅꯤꯅ, ꯃꯁꯥꯁꯤ ꯕꯦꯡꯒꯣꯂꯤ ꯂꯣꯟꯁꯤ ꯐꯖꯅ ꯈꯪꯕꯅꯤꯅ, ꯁꯩꯔꯦꯡ ꯄꯥꯕ ꯃꯇꯝꯁꯤꯗ ꯃꯣꯏꯅ ꯑꯍꯥꯟꯕ ꯇꯧꯕꯗꯤ ꯑꯩꯈꯣꯏꯅ ꯄꯥꯒꯗꯕ ꯁꯩꯔꯦꯡꯗꯣ ꯍꯥꯟꯅ ꯊꯥꯕꯤꯔꯛꯑꯣ ꯍꯥꯏꯅ ꯊꯥ ꯑꯃꯅꯤ ꯃꯃꯥꯡꯒꯤ ꯁꯩꯔꯦꯡ ꯊꯥꯈꯤ, ꯃꯣꯏꯅ ꯊꯥꯔꯛꯑꯣ ꯍꯥꯏꯗꯅ꯫ ꯃꯗꯨ ꯃꯈꯣꯏ ꯏꯪꯂꯤꯁꯇ ꯊꯥꯕꯅꯤ꯫ ꯏꯪꯂꯤꯁꯇꯒꯤ ꯃꯈꯣꯏꯅ ꯕꯦꯡꯒꯣꯂꯤ ꯃꯣꯏ ꯂꯣꯟꯗ ꯇ꯭ꯔꯥꯟꯁꯂꯦꯠ ꯇꯧꯊꯣꯛꯑꯒ ꯑꯩꯈꯣꯏꯅ ꯏꯃꯥ ꯂꯣꯟꯗ ꯄꯥꯔꯕ ꯃꯇꯨꯡꯗ ꯃꯈꯣꯏ ꯀꯅꯥꯅꯣ ꯑꯃꯅ ꯍꯟꯗꯣꯛ ꯊꯣꯛꯂꯛꯑꯒ ꯃꯈꯣꯏꯁꯨ ꯁꯩꯔꯦꯡꯒ ꯏꯕ ꯅꯍꯥ ꯑꯃꯅ ꯑꯃꯨꯛ ꯑꯩꯈꯣꯏꯒꯤ ꯁꯩꯔꯦꯡꯗꯨ ꯄꯥꯕꯤ꯫ ꯑꯣꯖꯥ ꯁꯃꯔꯦꯟꯗ꯭ꯔꯗꯤ ꯃꯁꯥꯅ ꯕꯦꯡꯒꯣꯂꯤ ꯍꯩꯕꯅꯤꯅ ꯑꯩ ꯑꯗꯨꯝ ꯄꯥꯖꯒꯦ ꯍꯥꯏꯅ ꯃꯥꯒꯤ ꯁꯩꯔꯦꯡꯁꯤ ꯃꯥꯅ ꯄꯥꯏ꯫ ꯑꯗꯨ ꯃꯌꯥꯝꯁꯤ ꯑꯃꯨꯛꯇ ꯑꯣꯏꯅ ꯃꯥꯏ ꯁꯩꯔꯦꯡꯁꯤ ꯇꯥꯕꯗ ꯈꯨꯄꯥꯛꯁꯤ ꯄꯥꯛ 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 ꯂꯣꯏ ꯈꯝ ꯅꯥꯏꯈꯤꯗ꯭ꯔꯕꯅꯤ꯫ ꯑꯗꯨ ꯑꯁꯨꯛꯀꯤ ꯃꯇꯤꯛ ꯑꯣꯖꯥ ꯁꯃꯔꯦꯟꯗ꯭ꯔꯒꯤ ꯁꯩꯔꯦꯡꯁꯤ ꯕꯦꯡꯒꯣꯂꯤ ꯃꯆꯥꯁꯤꯡ ꯉꯥꯎꯈꯤꯕꯅꯤ꯫ ꯁꯤꯁꯤ ꯑꯩꯈꯣꯏꯕꯨ ꯏꯀꯥꯏ ꯈꯨꯝꯅꯕꯤꯔꯤꯅꯤ ꯍꯥꯏꯔꯒ ꯑꯩꯈꯣꯏ ꯁꯤ ꯆꯤꯐ ꯒꯦꯁꯀ ꯂꯣꯏꯁꯦ ꯑꯩꯈꯣꯏ ꯀꯩꯃꯨꯛ ꯊꯥꯕꯤꯗꯦ꯫ ꯑꯩꯈꯣꯏ ꯏꯆꯥꯁꯤꯡꯅ ꯇꯧꯔꯤꯁꯦ꯫ ꯊꯥꯕ ꯆꯤꯐ ꯒꯦꯁ ꯊꯥꯔꯦ, ꯄ꯭ꯔꯁꯤꯗꯦꯟ ꯊꯥꯔꯦ, KSO ꯊꯥꯔꯦ꯫ ꯂꯥꯝꯕꯣꯏ ꯀꯕꯨꯏꯒꯤ ꯑꯩꯈꯣꯏꯒꯤꯗꯤ ꯀꯩꯃꯨꯛ ꯊꯥꯕꯤꯗꯦ꯫ ꯃꯁꯤ ꯀꯃꯥꯏꯅ ꯏꯀꯥꯏ ꯈꯨꯝꯅꯔꯤꯅꯣ ꯈꯪꯗꯦ꯫ ꯐꯤ ꯑꯃꯗꯤ ꯌꯥꯝ ꯂꯤꯔꯦ꯫ ꯁꯨꯝ ꯃꯁꯤ ꯁꯨꯝ ꯑꯩ ꯄꯨꯛꯅꯤꯡꯗ ꯂꯩꯕꯗꯣ ꯐꯥꯒꯤꯃꯛꯁꯨ ꯅꯠꯇꯦ, ꯄꯨꯛꯅꯤꯡꯗ ꯂꯩꯕꯗꯣ ꯁꯦꯡꯅ ꯍꯥꯏꯖꯕꯅꯦ ꯑꯩꯅ ꯍꯥꯏꯖꯔꯤꯁꯦ꯫ ꯑꯣꯅꯔ ꯇꯧꯕꯅꯦ ꯍꯥꯏꯔꯒꯗꯤ ꯀꯔꯝꯍꯥꯏꯅ ꯇꯧꯒꯗꯒꯦ ꯍꯥꯏꯕꯁꯤꯃꯁꯨ, ꯐꯤ ꯑꯃ ꯌꯥꯝ ꯂꯤꯕꯁꯤꯅ ꯑꯣꯅꯔ ꯇꯧꯔꯕ, ꯋꯥ ꯈꯤꯇꯪ ꯉꯥꯡꯍꯟꯕꯁꯤꯅ ꯑꯣꯅꯔ ꯇꯧꯔꯕ꯫ ꯁꯤꯃꯁꯦ ꯑꯩ ꯄꯨꯛꯅꯤꯡꯗ ꯍꯪꯉꯦ꯫ ꯑꯗꯨꯒ ꯑꯩꯕꯨꯗꯤ ꯀꯩꯗꯧꯕꯒꯤꯗꯤ ꯇꯧꯗꯣꯏꯅꯣ? ꯑꯩ ꯏꯁꯥꯒꯤ ꯁꯤꯖꯤꯟꯅꯔꯛꯄ, ꯈ꯭ꯋꯥꯏ ꯄꯥꯔꯁꯣꯅꯦꯜ ꯏꯁꯥꯒꯤ ꯑꯣꯏꯅ ꯁꯩꯔꯦꯡ ꯑꯃꯅꯤꯈꯛ ꯏꯔꯒ ꯂꯥꯏꯔꯤꯛ ꯃꯆꯥ ꯑꯃꯈꯛ ꯐꯣꯡꯉꯒ ꯀꯌꯥꯝꯅ ꯑꯣꯅꯔ ꯇꯧꯗꯣꯔꯤ? ꯁꯤꯒꯨꯝꯕ ꯑꯩꯉꯣꯟꯗ ꯇꯧꯔꯤ ꯁꯨꯃꯥꯏꯅ ꯑꯣꯖꯥ ꯁꯃꯔꯦꯟꯗ꯭ꯔꯗ ꯇꯧꯍꯟꯅꯤꯡꯗꯦ꯫ ꯈꯨꯗꯝꯅꯤ, ꯑꯣꯖꯥ ꯅꯤꯂꯀꯥꯟꯇꯗ ꯇꯧꯍꯟꯅꯤꯡꯗꯦ꯫ ꯑꯃ ꯃꯤꯖꯧꯒꯤꯗꯣ ꯇꯧꯍꯟꯅꯤꯡꯗꯦꯕ꯫ ꯊꯥꯡꯖꯧꯒꯤꯁꯨ ꯇꯧꯍꯟꯅꯤꯡꯗꯦꯕ꯫ ꯃꯈꯣꯏ ꯂꯥꯏꯔꯤꯛꯁꯦ ꯇꯔꯦꯠ ꯅꯤꯄꯥꯜ 10 ꯍꯦꯟꯅ ꯐꯣꯡꯈ꯭ꯔꯕ ꯉꯥꯛꯇꯅꯦꯕ꯫ ꯑꯗꯨꯁꯨ ꯐꯖꯕ ꯁꯩꯔꯦꯡ ꯃꯌꯥꯝ ꯌꯥꯎꯈ꯭ꯔꯕꯅꯦ꯫ ꯃꯈꯣꯏꯕꯨ ꯏꯀꯥꯏ ꯈꯨꯝꯅꯕꯅꯤ ꯍꯥꯏꯔꯒꯗꯤ ꯀꯔꯝꯕ ꯃꯑꯣꯡꯗ ꯏꯀꯥꯏ ꯈꯨꯝꯅꯒꯗꯒꯦ ꯁꯤꯅꯤ꯫ ꯁꯤꯜꯂꯤꯕ ꯂꯥꯡꯂꯤꯕꯁꯤꯡꯅ ꯈꯔ ꯀꯨꯞꯊꯅ ꯈꯟꯅꯕ ꯑꯃ ꯆꯪꯉꯦ ꯍꯥꯏꯅ ꯈꯜꯂꯦ꯫ ꯃꯁꯤ ꯏꯅꯥꯎꯁꯤꯡꯗ ꯑꯩꯅ ꯅꯨꯡꯁꯤꯕꯗꯒꯤ ꯏꯆꯥꯁꯤꯡꯗ ꯁꯨꯝ ꯍꯥꯏꯖꯕꯅꯤ, ꯃꯌꯥꯝ ꯑꯃ ꯐꯣꯡꯗꯣꯛꯆꯕꯅꯤ꯫ ꯑꯗꯒꯤ ꯇꯥꯃꯣꯁꯨ ꯑꯩ ꯉꯁꯤꯒꯤ ꯆꯤꯐ ꯒꯦꯁꯅ ꯌꯥꯕꯤꯔꯒꯗꯤ ꯇꯥꯃꯣꯒ ꯑꯩꯈꯣꯏ ꯑꯅꯤꯅ ꯑꯁꯦꯡꯕ ꯁꯥꯔꯨꯕꯗꯒꯤ ꯏꯃꯩ ꯆꯠꯄꯒꯤ ꯋꯥꯔꯤ ꯑꯃꯇꯪ ꯇꯥꯃꯣꯅꯤ꯫ ꯇꯥꯃꯣ ꯅꯤꯡꯁꯤꯡꯉꯝꯒꯗ꯭ꯔꯥ ꯈꯪꯗꯦ, ꯑꯩꯅꯁꯨ ꯅꯤꯡꯁꯤꯡꯉꯛꯏꯅꯦ꯫ ꯃꯗꯨ ꯗꯤꯜꯂꯤꯗ ꯑꯣꯏꯔꯝꯕ ꯌꯥꯏꯅ ꯈꯜꯂꯤ꯫ ꯇꯥꯃꯣꯅ ꯋꯥ ꯉꯥꯡꯕ, ꯑꯩꯅ ꯁꯩꯔꯦꯡ ꯄꯥꯕ ꯆꯠꯄꯅꯤ꯫ ꯑꯆꯧꯕ ꯍꯣꯇꯦꯜ ꯃꯗꯨ ꯑꯃꯗ, ꯀꯥ ꯑꯆꯧꯕ ꯑꯃꯗ, ꯇꯥꯃꯣꯅ ꯑꯃꯗ, ꯑꯩꯅ ꯑꯃꯗ, ꯑꯗ ꯐꯃꯨꯡꯗꯤ ꯑꯅꯤꯅꯤꯒ ꯊꯥꯏ, ꯑꯩꯈꯣꯏ ꯑꯃꯃꯝ, ꯃꯤꯒꯤ ꯑꯃꯃꯝꯅꯦ꯫ ꯑꯗꯣ ꯇꯥꯃꯣ ꯏꯕꯥꯅꯤ ꯅꯨꯡꯗꯥꯡꯁꯤ ꯇꯨꯃꯤꯟꯅꯁꯦꯅ ꯇꯥꯃꯣꯒꯤ ꯀꯥꯗ ꯐꯃꯨꯡ ꯑꯃꯃꯝ ꯂꯩꯗꯨꯅ ꯇꯨꯃꯤꯟꯅꯩ꯫ ꯑꯗꯩ ꯍꯌꯦꯡꯗꯤ ꯆꯠꯂꯅꯤ꯫ ꯅꯨꯡꯗꯥꯡꯁꯤ ꯇꯥꯃꯣꯒ ꯏꯕꯥꯅꯤ ꯈꯟꯅꯔꯦ꯫ ꯇꯥꯃꯣ ꯌꯨꯝꯗ ꯍꯟꯗꯧ ꯅꯠꯇꯦ, ꯇꯥꯃꯣꯅ ꯑꯇꯣꯞꯄ ꯁ꯭ꯇꯦꯠ ꯑꯃꯗ ꯆꯠꯈꯤꯗꯧꯅꯤ, ꯑꯩꯅ ꯑꯇꯣꯞꯄ ꯑꯃꯗ ꯆꯠꯀꯗꯧꯕ꯫ ꯃꯣꯏꯅ ꯃꯗꯨ ꯁꯥꯍꯤꯇ꯭ꯌ ꯑꯦꯀꯥꯗꯃꯤꯒꯤ ꯄ꯭ꯔꯣꯒ꯭ꯔꯥꯝꯅꯤ꯫ ꯑꯗꯨꯃꯗꯤ ꯁꯥꯍꯤꯇ꯭ꯌ ꯑꯦꯀꯥꯗꯃꯤꯅ ꯁꯤꯟꯕꯁꯤ ꯅꯨꯡꯉꯥꯏꯇꯕꯅꯤꯀꯣ꯫ ꯃꯣꯏ ꯃꯣꯏꯒꯤ ꯂꯝꯒꯤ, ꯋꯦꯁ ꯕꯦꯡꯒꯣꯜꯒꯤ ꯑꯦꯀꯥꯗꯃꯤꯅ ꯁꯤꯟꯕ, ꯑꯗꯨ ꯒꯣꯋꯥꯒꯤ ꯑꯦꯀꯥꯗꯃꯤꯅ ꯁꯤꯟꯕ ꯑꯗꯨꯗꯤ ꯌꯥꯝ ꯅꯨꯡꯉꯥꯏ꯫ ꯁꯥꯍꯤꯇ꯭ꯌ ꯑꯦꯀꯥꯗꯃꯤꯁꯤ ꯑꯣꯟꯂꯤ ꯐꯣꯔꯃꯦꯂꯤꯇꯤ꯫ ꯂꯩꯐꯝ ꯄꯤ, ꯆꯥꯐꯝ, ꯑꯗꯒꯤ ꯍꯣꯇꯦꯜꯗ ꯑꯩꯈꯣꯏꯅ ꯆꯥꯅꯤꯡꯕꯁꯤ ꯑꯣꯔꯗꯔ ꯇꯧꯔꯒ ꯁꯣꯏ ꯇꯧꯔꯒ ꯂꯩꯔꯦ, ꯄꯩꯁꯥ ꯇꯤꯡꯒꯗꯧ ꯅꯠꯇꯦ꯫ ꯆꯥꯛ ꯆꯥꯕ, ꯏꯁꯤꯡ ꯊꯛꯄ, ꯆꯥ ꯊꯛꯄ, ꯕ꯭ꯔꯦꯛꯐꯥꯁ, ꯂꯟꯆ, ꯗꯤꯅꯔ ꯂꯣꯏꯅꯃꯛ ꯑꯩꯈꯣꯏ ꯆꯥꯅꯤꯡꯕ ꯆꯥꯔꯒ ꯁꯣꯏ ꯇꯧꯈ꯭ꯔ ꯂꯣꯏꯔꯦ, ꯄꯩꯁꯥ ꯀꯌꯥꯅꯣ ꯈꯪꯗ꯭ꯔꯐꯥꯎ ꯌꯥꯏ꯫ ꯃꯁꯤꯗ ꯃꯣꯏꯅ ꯑꯩꯈꯣꯏꯅ ꯆꯥꯅꯤꯡꯕ ꯆꯥꯕ ꯌꯥꯗꯕ ꯑꯃ ꯌꯥꯎꯔꯤ ꯑꯥꯏꯇꯦꯝ ꯑꯃ꯫ ꯃꯗꯨꯗꯤ ꯃꯣꯏꯅ ꯄꯩꯁꯥ ꯄꯤꯗꯕ꯫ ꯃꯗꯨ ꯇꯥꯃꯣ ꯏꯃꯥꯅꯤꯅ ꯈꯟꯅꯔꯦ꯫ ꯃꯁꯤ ꯃꯣꯏ ꯀꯃꯥꯏꯅ ꯄꯤꯍꯟꯁꯤꯒꯦ ꯍꯥꯏꯅ꯫ ꯑꯗꯣ ꯗꯤꯅꯔꯒꯤ ꯑꯣꯔꯗꯔꯁꯤꯗ, ꯅꯨꯃꯤꯗꯥꯡꯒꯤ ꯆꯥꯛ ꯆꯥꯕꯒꯤ ꯁꯤꯗꯩꯁꯤꯗ ꯑꯣꯔꯗꯔ ꯇꯧꯕꯗ ꯃꯁꯤ ꯗꯤꯅꯔꯒꯤ ꯑꯣꯔꯗꯔ ꯇꯧꯕꯗ ꯍꯥꯞꯆꯤꯟꯈ꯭ꯔꯁꯤ ꯍꯥꯏꯅ ꯍꯥꯞꯆꯤꯜꯂꯦ꯫ ꯑꯗꯨ ꯑꯣꯏꯔꯒꯗꯤ ꯗꯤꯅꯔꯒꯤ ꯕꯤꯜ ꯑꯣꯏꯅ ꯃꯥꯏ ꯁꯠꯆꯈ꯭ꯔꯅꯤꯅꯦ, ꯇꯣꯉꯥꯟꯕ ꯕꯤꯜ ꯑꯃ ꯑꯣꯏꯔꯔꯣꯏ꯫ ꯑꯃ ꯅꯤꯡꯁꯤꯡꯕꯤꯔꯕ꯭ꯔꯥ? ꯑꯗꯒꯤꯗꯤ ꯆꯥꯊꯣꯛꯑꯦ, ꯅꯨꯡꯉꯥꯏꯊꯣꯛꯑꯦ ꯇꯥꯃꯣ ꯏꯃꯥꯅꯤ꯫ ꯅꯣꯡꯉꯥꯜꯂꯒꯗꯤ ꯑꯩꯗꯤ ꯈꯤꯇꯪ ꯉꯟꯅ ꯑꯩꯒꯤ ꯐ꯭ꯂꯥꯏꯠꯇꯨꯅ ꯍꯥꯜꯂꯦ꯫ ꯇꯥꯃꯣꯒꯤꯅ ꯀꯣꯜꯍꯧꯔꯦ, ꯇꯥꯃꯣ ꯂꯩꯍꯧꯔꯦ, ꯑꯩ ꯆꯠꯂꯦ꯫ ꯇꯥꯃꯣꯅ ꯗꯤꯄꯥꯔꯠ, ꯀꯔꯤ ꯍꯥꯏꯅꯤ, ꯍꯣꯇꯦꯜ ꯊꯥꯗꯣꯛꯑꯝꯗꯥꯏꯗꯗꯤ ꯇꯣꯉꯥꯟꯕ ꯁꯣꯏ ꯇꯧꯔꯝꯗꯥꯏ ꯇꯣꯉꯥꯟꯕ ꯕꯤꯜ ꯑꯃ ꯄꯨꯊꯣꯔꯛꯑꯦꯕ꯫ ꯉꯔꯥꯡꯒꯤ ꯁꯤ ꯕꯤꯜꯁꯤꯃꯗꯤ ꯑꯩꯈꯣꯏꯅ ꯑꯦꯀꯥꯗꯃꯤꯅ ꯄꯤꯔꯣꯏ, ꯑꯩꯈꯣꯏꯅ ꯄꯤꯒꯗꯕꯅꯦꯅ ꯇꯥꯃꯣ ꯂꯨꯄꯥ 2000 ꯑꯣꯟꯅ ꯇꯤꯡꯉꯤ꯫ ꯇꯥꯃꯣ ꯆꯣꯟꯊꯍꯧꯕꯒꯤ꯫ ꯃꯁꯤꯅ ꯀꯣꯟꯅ ꯇꯥꯃꯣ ꯏꯕꯥꯅꯤ ꯑꯗꯨꯒꯤ ꯃꯇꯨꯡ ꯐꯅ ꯀꯨꯏꯅꯗꯦ꯫ ꯑꯩꯈꯣꯏ ꯎꯅꯗ꯭ꯔ ꯃꯇꯨꯡꯗ ꯅꯣꯡꯃ ꯎꯅꯕꯗ ꯁꯨꯃꯥꯏꯅ ꯇꯧꯔꯤꯗꯣ ꯍꯥꯏꯅ ꯇꯥꯃꯣꯅ ꯋꯥꯔꯤ ꯇꯝꯃꯛꯑꯦ꯫ ꯑꯩꯁꯨ ꯄꯪꯁꯤꯟꯅꯔꯒ ꯇꯥꯃꯣ ꯄꯩꯁꯥ ꯀꯌꯥꯅꯣ ꯑꯩ ꯈꯔ ꯍꯟꯖꯤꯜꯂꯛꯀꯦ ꯍꯥꯏꯈꯤꯗ꯭ꯔꯦ ꯑꯗꯨꯝ꯫ ꯇꯥꯃꯣꯒꯤ ꯁꯔꯨꯛ ꯑꯗꯨꯝ ꯑꯣꯏꯔꯦ꯫ ꯑꯗꯨꯅ ꯁꯨꯃꯥꯏꯅ ꯁꯩꯔꯦꯡ ꯈꯖꯤꯛ ꯈꯖꯤꯛ ꯏꯕꯁꯤꯁꯨ ꯃꯄꯥꯟꯗꯒ ꯆꯠꯄ ꯐꯪꯕ, ꯑꯗꯒꯤ ꯑꯇꯣꯞ ꯑꯇꯣꯞꯄ ꯃꯔꯨꯞ ꯃꯄꯥꯡ, ꯑꯇꯣꯞꯄ ꯁ꯭ꯇꯦꯠꯀꯤ ꯃꯤ ꯁꯩꯔꯦꯡ ꯏꯕ ꯃꯤ, ꯁꯩꯔꯦꯡ ꯏꯗꯕꯁꯨ ꯈꯔ ꯈꯪꯅ ꯆꯥꯟꯅꯕꯒꯤ ꯅꯨꯡꯉꯥꯏꯕ, ꯍꯧꯖꯤꯛꯐꯥꯎ ꯑꯗꯨꯝ ꯀꯥꯎꯅꯗꯕ, ꯇꯦꯂꯤꯐꯣꯟ ꯇꯧꯅꯕ, ꯆꯤꯊꯤ ꯏꯅꯕ, ꯑꯗꯨꯒꯨꯝꯕ ꯃꯤꯒ ꯊꯦꯡꯅꯗꯅ ꯄꯨꯟꯁꯤ ꯀꯥꯎꯅꯕ ꯌꯥꯗꯕ ꯃꯤꯒꯁꯨ ꯑꯗꯨꯝ ꯊꯦꯡꯅꯩ꯫ ꯀꯤꯔꯤꯠ ꯀꯨꯃꯥꯔ ꯅꯣꯛꯂꯛꯏꯁꯦ ꯃꯔꯨꯞ ꯑꯃ ꯂꯩ꯫ ꯑꯩꯅ ꯈꯪꯅꯕ ꯑꯃ ꯃꯥꯅ ꯐꯖꯅ ꯈꯪꯅꯔꯕꯅꯤ꯫ ꯂꯣꯏꯔꯦ, ꯍꯧꯖꯤꯛꯇꯤ ꯃꯌꯥꯒ ꯂꯣꯏ ꯍꯣꯔꯕꯣ꯫ ꯌꯥꯝ ꯄꯨꯝꯅꯃꯛ ꯈꯨꯔꯨꯝꯖꯔꯤ꯫ ꯃꯊꯪꯗꯗꯤ ꯁꯣꯏꯗꯅ ꯑꯩ ꯑꯣꯔꯒꯅꯥꯏꯖꯔꯁꯤꯡꯗ ꯄꯥꯎ ꯇꯝꯖꯒꯦ꯫ ꯃꯊꯪꯗꯗꯤ ꯁꯣꯏꯗꯅ ꯃꯑꯣꯡ ꯃꯔꯤꯟ ꯇꯥꯅ ꯄꯥꯡꯊꯣꯛꯅꯕ ꯍꯣꯠꯅꯖꯒꯦ꯫ ꯑꯅꯤꯁꯨꯕꯁꯤꯗꯤ ꯏꯀꯥꯏ ꯈꯨꯝꯅꯖꯔꯤꯕ ꯑꯣꯖꯥ ꯂꯥꯡꯕꯣꯏ, ꯄꯨꯛꯅꯤꯡꯒꯤ ꯑꯣꯏꯕ ꯋꯥꯔꯣꯜ ꯈꯔ ꯊꯝꯕꯤꯅꯕ ꯍꯪꯒꯠꯆꯔꯤ꯫ ꯊꯧꯔꯝ ꯃꯄꯨ, ꯂꯣꯏꯅꯅ ꯑꯈꯟꯅꯕ ꯂꯦꯡꯕꯤꯔꯛꯄ ꯑꯃꯗꯤ ꯃꯥꯡꯗ ꯂꯦꯡꯁꯤꯟꯕꯤꯕ, ꯑꯩꯕꯨ ꯇꯥꯛꯄꯤ ꯇꯝꯕꯤꯕ ꯉꯝꯕ ꯑꯣꯖꯥꯁꯤꯡ ꯈ꯭ꯋꯥꯏ ꯄꯨꯝꯅꯃꯛꯄꯨ ꯏꯀꯣꯛꯅꯅ ꯈꯨꯔꯨꯝꯖꯔꯤ꯫ ꯉꯁꯤꯒꯤ ꯊꯧꯔꯝ ꯑꯁꯤ ꯌꯥꯝ ꯅꯨꯡꯉꯥꯏ꯫ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯅ ꯁꯤꯟꯕꯤꯗꯨꯅ ꯑꯁꯤꯒꯨꯝꯕ ꯊꯧꯔꯝ ꯑꯃ ꯇꯧꯔꯒ ꯑꯅꯦꯝꯕ ꯊꯥꯛꯄꯨꯁꯨ ꯑꯋꯥꯡꯕ ꯊꯥꯛꯇ ꯆꯤꯡꯈꯠꯄꯤꯕ ꯃꯔꯝ ꯑꯃꯅꯤ꯫ ꯑꯗꯨꯒ ꯁꯩꯔꯦꯡꯒꯤ ꯂꯝꯗꯗꯤ, ꯁꯩꯔꯦꯡꯒꯤ ꯏꯄꯥꯛꯇꯗꯤ ꯑꯩꯁꯦ ꯀꯩꯁꯨ ꯈꯪꯗꯕ ꯑꯉꯥꯡꯒꯨꯝꯕ ꯑꯃꯅꯤ꯫ ꯑꯗꯨꯅ ꯑꯁꯤꯒꯨꯝꯕ ꯁꯤꯟꯕꯤꯔꯛꯏꯕ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯕꯨ ꯊꯃꯣꯏ ꯁꯦꯡꯅ ꯊꯥꯒꯠꯆꯕ ꯐꯣꯡꯗꯣꯛꯆꯔꯤ꯫ ꯋꯥꯐꯝ ꯈꯔꯁꯤ ꯍꯥꯏꯔꯒ ꯑꯩꯒꯤ ꯁꯨꯝ ꯂꯣꯏꯁꯤꯟꯖꯔꯒꯦ꯫